ꯃꯩꯇꯩ ꯂꯥꯏꯅꯤꯡ ꯆꯠꯄꯁꯤꯡꯒꯤꯅ ꯁꯖꯤꯕꯨ ꯅꯣꯡꯃ ꯄꯥꯟꯕ ꯅꯨꯃꯤꯠꯇ ꯆꯩꯔꯥꯎꯈ꯭ꯔꯕꯒꯤ ꯇꯨꯡ ꯑꯁꯤꯗ ꯉꯁꯤ ꯒꯧꯔ ꯂꯥꯏꯅꯤꯡ ꯆꯠꯄꯁꯤꯡꯒꯤꯁꯨ ꯆꯩꯔꯥꯎꯕ ꯄꯥꯛ ꯁꯟꯅ ꯄꯥꯡꯊꯣꯛꯂꯤ꯫ ꯍꯤꯔꯝ ꯑꯁꯤꯒ ꯃꯔꯤ ꯂꯩꯅꯅ ꯏꯝꯄꯦꯛ ꯇꯤꯚꯤꯅ ꯃꯤꯌꯥꯝꯒ ꯎꯅꯗꯨꯅ ꯀꯣꯏꯅ ꯆꯠꯇꯨꯅ ꯋꯥꯔꯤ ꯁꯥꯕꯒꯤ ꯇꯥꯟꯖꯥ ꯑꯗꯨ ꯂꯧꯖꯒꯦ꯫ ꯃꯤꯡ ꯑꯝꯇ ꯈꯪꯖꯒꯦ꯫ ꯍꯥꯏꯕꯤꯌꯨ꯫ ꯇꯤꯂꯣꯇꯃꯥ꯫ ꯇꯤꯂꯣꯇꯃꯥ, ꯁꯣꯝꯒꯤꯗꯤ? ꯑꯩꯒꯤꯅ ꯅꯥꯎꯕꯤ꯫ ꯅꯥꯎꯕꯤ꯫ ꯁꯣꯝꯒꯤꯗꯤ? ꯂꯤꯛꯂꯥꯏ ꯂꯩꯃ꯫ ꯅꯅꯥꯎꯒꯤꯗꯤ? ꯆꯅꯨꯉꯥꯟꯕꯤ꯫ ꯆꯅꯨꯉꯥꯟꯕꯤ꯫ ꯏꯆꯦꯒꯤꯗꯤ? ꯒꯨꯅꯦꯁꯣꯔꯤ꯫ ꯅꯨꯄꯥ ꯃꯆꯥ ꯑꯃꯁꯨ ꯌꯥꯎꯔꯦ, ꯈꯜꯂꯣꯗꯅ꯫ ꯃꯤꯡ ꯑꯝꯇ ꯈꯪꯖꯒꯦ꯫ ꯕꯣꯏꯅꯥꯎ꯫ ꯕꯣꯏꯅꯥꯎ꯫ ꯀꯩ ꯂꯝꯗꯩ ꯑꯣꯏꯔꯕꯅꯣ? ꯎꯔꯤꯄꯣꯛ ꯅꯥꯎꯔꯦꯝꯊꯣꯡ꯫ ꯑꯣ, ꯆꯤꯡ ꯀꯥꯔꯨꯔꯕꯣ? ꯀꯃꯥꯏꯅ ꯇꯧꯕ? ꯀꯥꯔꯨꯔꯦ, ꯀꯨꯝꯊꯔ ꯉꯥꯏꯍꯥꯛ ꯁꯨꯝ ꯀꯩꯅꯣ ꯇꯧꯔꯤ, ꯒꯥꯔꯤ ꯉꯥꯏꯕꯩ ꯁꯨꯝ ꯂꯩꯔꯝꯕ꯫ ꯑꯣꯀꯦ꯫ ꯃꯌꯥꯝ ꯐꯦꯃꯤꯂꯤ ꯉꯥꯛꯇꯔꯣ ꯂꯥꯛꯃꯤꯟꯅꯩꯁꯦ? ꯐꯦꯃꯤꯂꯤ ꯉꯥꯛꯇꯅꯤ꯫ ꯐꯦꯃꯤꯂꯤ ꯉꯥꯛꯇꯅꯦ꯫ ꯑꯣꯀꯦ꯫ ꯃꯃꯥꯡ ꯆꯍꯤꯗꯁꯨ ꯀꯥꯕ꯭ꯔꯣ? ꯃꯃꯥꯡ ꯆꯍꯤꯗꯤ ꯀꯥꯗ꯭ꯔꯦ꯫ ꯀꯥꯗ꯭ꯔꯦꯕ꯫ ꯑꯗꯣ ꯍꯟꯗꯛ ꯆꯍꯤ ꯆꯤꯡ ꯀꯥꯕꯁꯦ ꯀꯔꯤ ꯐꯥꯎꯒꯦ? ꯌꯥꯝ ꯅꯨꯡꯉꯥꯏꯌꯦ꯫ ꯃꯇꯝ ꯈꯔ ꯁꯨꯝ ꯏꯔꯥꯡ ꯃꯔꯛꯇ ꯁꯨꯝ ꯀꯥꯔꯨꯗꯅ ꯁꯨꯝ ꯂꯩꯔꯛꯄꯗꯣ, ꯑꯗꯣ ꯍꯟꯗꯛ ꯁꯨꯃꯥꯏꯅ ꯁꯨꯝ ꯀꯥꯕ ꯌꯥꯔꯛꯄꯁꯦ ꯑꯩꯈꯣꯏꯁꯨ ꯌꯥꯝ ꯍꯔꯥꯎꯋꯦ, ꯅꯨꯡꯉꯥꯏ꯫ ꯑꯗꯣ ꯉꯁꯤꯁꯦ ꯆꯩꯔꯥꯎꯕ꯭ꯔꯣ, ꯀꯃꯥꯏꯅ ꯇꯧꯒꯦ? ꯉꯁꯤ ꯆꯩꯔꯥꯎꯋꯦ꯫ ꯆꯩꯔꯥꯎꯋꯦꯕ꯫ ꯃꯊꯦꯜꯁꯦ ꯀꯩ ꯀꯩ? ꯃꯊꯦꯜꯁꯦ ꯎꯇꯤ ꯑꯃ ꯇꯧꯔꯦ, ꯀꯣꯕꯤ ꯁꯥꯛ ꯇꯧꯔꯦ, ꯏꯔꯣꯜꯂꯦ, ꯑꯃ ꯆꯝꯐꯨꯠ ꯇꯧꯔꯦ꯫ ꯑꯗꯣ ꯍꯥꯎꯕꯁꯤ ꯁꯣꯝꯗ ꯑꯃꯨꯛ ꯂꯥꯛꯁꯦ꯫ ꯀꯔꯝꯕꯅ ꯃꯊꯦꯜꯁꯤꯅ ꯏꯍꯥꯎ ꯍꯥꯎꯈ꯭ꯔꯒꯦ? ꯑꯩꯗꯤ ꯉꯁꯤ ꯏꯔꯣꯝꯕꯅ ꯏꯄꯥꯝ ꯄꯥꯝꯃꯦ, ꯏꯔꯣꯝꯕ ꯑꯣꯏꯅ ꯆꯥꯔꯦ꯫ ꯏꯔꯣꯝꯕ ꯑꯣꯏꯅ ꯆꯥꯈ꯭ꯔꯦꯕꯀꯣ꯫ ꯃꯤꯡ ꯑꯝꯇ ꯈꯪꯖꯒꯦ꯫ ꯑꯣꯃꯦꯁ꯫ ꯑꯣꯃꯦꯁ꯫ ꯍꯣꯏ, ꯈ꯭ꯋꯥꯏꯔꯝꯕꯝ꯫ ꯇꯨꯡꯗ ꯑꯅꯤ ꯑꯃꯁꯨ ꯂꯩꯍꯧꯔꯦ, ꯑꯅꯤꯒꯤ ꯃꯤꯡ ꯑꯝꯇ ꯈꯪꯖꯒꯦꯀꯣ꯫ ꯑꯩꯒꯤ ꯗꯤꯖꯦꯟ꯫ ꯗꯤꯖꯦꯟ꯫ ꯑꯩ ꯔꯤꯋꯥꯁ꯫ ꯀꯩ ꯂꯝꯗꯩ ꯑꯣꯏꯔꯕꯅꯣ? ꯀ꯭ꯋꯥꯀꯩꯊꯦꯜꯗꯩ꯫ ꯀ꯭ꯋꯥꯀꯩꯊꯦꯜꯗꯒꯤ꯫ ꯑꯗꯣ ꯆꯤꯡꯁꯦ ꯃꯇꯣꯟ ꯇꯥꯅ ꯀꯥꯔꯨꯕ꯭ꯔꯣ, ꯀꯃꯥꯏꯅ ꯇꯧꯒꯦ? ꯑꯧ, ꯀꯥꯔꯨꯏ꯫ ꯅꯨꯡꯉꯥꯏꯕ꯭ꯔꯣ, ꯀꯃꯥꯏꯅ ꯇꯧꯒꯦ? ꯅꯨꯡꯉꯥꯏ꯫ ꯅꯨꯡꯉꯥꯏꯌꯦꯕ꯫ ꯑꯗꯣ ꯃꯃꯥꯡꯗ ꯑꯗꯨꯝ ꯍꯥꯟꯅꯁꯨ ꯑꯗꯨꯝ ꯀꯥꯕ꯭ꯔꯥ, ꯀꯃꯥꯏꯅ ꯇꯧꯒꯦ ꯆꯤꯡꯁꯦ? ꯍꯥꯟꯅ ꯍꯥꯏꯁꯦ ꯍꯥꯟꯅ ꯀꯥꯏ꯫ ꯑꯗꯣ ꯃꯇꯣꯟꯗꯤ ꯌꯧꯗꯦ, ꯉꯁꯤꯅ ꯑꯍꯥꯟꯕ, ꯉꯁꯤꯗꯤ ꯌꯧꯔꯨꯔꯦ꯫ ꯉꯁꯤꯗꯤ ꯌꯧꯔꯦ꯫ ꯀꯩ ꯐꯥꯎꯒꯦ ꯉꯁꯤ ꯃꯇꯣꯟ ꯌꯧꯔꯨꯕꯁꯦ? ꯑꯗꯨꯝ ꯅꯨꯡꯉꯥꯏ꯫ ꯅꯨꯡꯉꯥꯏꯌꯦꯕꯀꯣ? ꯊꯤ ꯅꯨꯡꯉꯥꯏ꯫ ꯋꯥꯗꯤ ꯌꯥꯝ ꯋꯥꯏ꯫ ꯑꯗꯣ ꯃꯊꯛ ꯃꯇꯣꯟ ꯌꯧꯔꯀꯥꯟꯗ ꯉꯁꯥꯏ ꯑꯋꯥꯕꯗꯨꯗꯤ ꯀꯃꯥꯏꯅ ꯇꯧꯒꯦ? ꯑꯗꯨꯗꯤ ꯑꯋꯥꯕꯗꯣ ꯀꯩ ꯍꯥꯏꯇꯥꯔꯦ, ꯑꯗꯨꯝ ꯐꯕꯒꯨꯝ ꯇꯧꯋꯦ, ꯍꯥꯏꯕꯗꯤ ꯊꯤ ꯅꯨꯡꯉꯥꯏ, ꯏꯁꯥ ꯑꯦꯛꯁꯥꯏꯇꯦꯠ ꯑꯣꯏꯔꯒꯀꯣ꯫ ꯌꯥꯝ ꯅꯨꯡꯉꯥꯏ ꯇꯥꯕꯗꯀꯣ꯫ ꯑꯗꯣ ꯌꯨꯝꯗ ꯆꯩꯔꯥꯎꯕ꯭ꯔꯣ, ꯀꯃꯥꯏꯅ ꯇꯧꯒꯦ? ꯆꯩꯔꯥꯎꯋꯦ꯫ ꯀꯔꯤ ꯃꯊꯦꯜ ꯏꯍꯥꯎ ꯍꯥꯎꯈꯤꯒꯦ? ꯉꯁꯤ ꯉꯥꯅ꯫ ꯉꯥꯅ꯫ ꯅꯣꯏꯒꯤꯗꯤ? ꯑꯩꯁꯨ ꯉꯥꯅ ꯍꯥꯎ꯫ ꯉꯥꯅ꯫ ꯅꯪꯒꯤꯗꯤ? ꯁꯦꯝ, ꯆꯞ ꯃꯥꯟꯅꯩ꯫ ꯆꯞ ꯃꯥꯟꯅꯩꯕꯀꯣ꯫ ꯑꯗꯣ ꯃꯃꯥꯡ ꯆꯍꯤꯗꯗꯤ ꯑꯩꯈꯣꯏ ꯆꯩꯔꯥꯎꯆꯤꯡꯁꯦ ꯀꯥꯗ꯭ꯔꯦꯀꯣ꯫ ꯑꯗꯣ ꯍꯟꯗꯛꯇꯤ ꯀꯥꯔꯦ꯫ ꯑꯗꯣ ꯑꯦꯁ ꯑꯦ ꯌꯨꯠ ꯑꯃ ꯑꯣꯏꯅꯀꯣ, ꯑꯩꯈꯣꯏꯒꯤ ꯃꯌꯥꯝꯗ ꯀꯔꯤ ꯍꯥꯏꯅꯤꯡꯉꯤ ꯆꯩꯔꯥꯎꯕꯒ ꯃꯔꯤ ꯂꯩꯅꯅ? ꯀꯩꯅꯣ ꯑꯩꯅ ꯍꯥꯏꯅꯤꯡꯕ ꯍꯥꯏꯔꯒꯗꯤ, ꯆꯩꯔꯥꯎꯕꯁꯦ ꯑꯩꯈꯣꯏ ꯃꯃꯥꯡ ꯃꯃꯥꯡꯗꯁꯨ ꯀꯥ ꯍꯦꯟꯅ ꯏꯔꯥꯡꯒ ꯀꯩꯅꯣꯅꯁꯨ ꯇꯧꯗ꯭ꯔꯦꯀꯣ꯫ ꯑꯗꯨꯅ ꯍꯟꯗꯛꯅ ꯑꯍꯥꯟꯕ ꯂꯥꯛꯄ, ꯇꯧꯔꯛꯄꯁꯦ, ꯍꯥꯏꯕꯗꯤ ꯅꯧꯍꯧꯅꯅ ꯑꯃꯨꯛ ꯇꯧꯔꯛꯄꯁꯦ, ꯌꯥꯝꯅꯁꯨ ꯑꯩꯈꯣꯏ ꯌꯥꯝ ꯍꯔꯥꯎꯋꯦ꯫ ꯑꯗꯨꯒ ꯁꯨꯝ ꯃꯩꯇꯩ ꯃꯆꯥ ꯑꯃ ꯑꯣꯏꯅꯀꯣ, ꯌꯥꯝꯅ ꯀꯩ ꯍꯥꯏꯇꯥꯔꯦ, ꯂꯦꯞꯇꯅꯁꯨ ꯄꯥꯡꯊꯣꯛꯍꯟꯅꯤꯡꯉꯤꯀꯣ꯫ ꯂꯦꯞꯇꯅꯁꯨ ꯄꯥꯡꯊꯣꯛꯍꯟꯅꯤꯡꯉꯦ꯫ ꯑꯗꯨꯃꯥꯏꯅ ꯑꯗꯨꯒ ꯃꯌꯥꯝ ꯏꯪꯅ ꯃꯌꯥꯝꯗꯨꯁꯨ ꯁꯥꯟꯇꯤ ꯂꯩꯅ ꯂꯩꯕ ꯑꯣꯏꯔꯁꯤꯀꯣ꯫ ꯑꯗꯨꯃꯥꯏꯅ꯫ ꯑꯗꯣ ꯍꯣꯏ, ꯆꯩꯔꯥꯎ ꯆꯤꯡꯗꯤ ꯀꯥꯔꯨꯔꯦ, ꯑꯗꯣ ꯍꯣꯔꯦꯟ ꯊꯥꯕꯜꯗꯤ ꯆꯣꯡꯕ ꯆꯠꯇꯣꯔꯦ, ꯀꯃꯥꯏꯅ ꯇꯧꯕꯅꯣ? ꯑꯗꯨꯝ ꯆꯣꯡꯉꯅꯤ꯫ ꯆꯣꯡꯗꯣꯏꯅꯦꯕ? ꯑꯔꯣꯏꯕ ꯑꯣꯏꯔꯦ, ꯍꯥꯏꯕꯗꯤ ꯆꯩꯔꯥꯎꯕ ꯍꯥꯏꯁꯦ ꯉꯁꯤꯅꯁꯨ ꯑꯔꯣꯏꯕ ꯑꯣꯏꯗꯣꯏꯅꯤꯅ, ꯍꯥꯏꯕꯗꯤ ꯆꯍꯤꯁꯤꯒꯤ ꯑꯣꯏꯅꯗꯤꯀꯣ꯫ ꯑꯗꯨꯅ ꯍꯣꯔꯦꯟꯗꯤ ꯑꯗꯨꯝ ꯆꯣꯡꯉꯅꯤ꯫ ꯋꯥꯕꯁꯨ ꯈꯪꯉꯔꯣꯏꯕ, ꯍꯣꯔꯦꯟ ꯊꯥꯕꯜ ꯂꯩꯔꯕꯅꯤꯅ, ꯅꯠꯇ꯭ꯔꯥ? ꯆꯤꯡ ꯀꯥꯔꯣꯁꯨꯀꯣ꯫ ꯃꯥꯔꯁꯤꯌꯥ, ꯀ꯭ꯂꯥꯁ ꯀꯌꯥ ꯀꯥꯔꯒꯦ? 3꯫ 3꯫ ꯆꯤꯡꯁꯦ ꯀꯅꯥ ꯀꯅꯥ ꯀꯥꯗꯣꯏꯅꯣ? ꯑꯩꯈꯣꯏ ꯕꯕꯥꯒ ꯑꯩꯒ ꯏꯅꯥꯎꯄꯤꯒ꯫ ꯏꯅꯥꯎꯄꯤꯒ꯫ ꯏꯅꯥꯎꯄꯤꯗꯤ ꯆꯦꯟꯈ꯭ꯔꯦꯀꯣ? ꯀ꯭ꯂꯥꯁ ꯀꯌꯥ ꯀꯥꯔꯦꯕ? 3꯫ 3꯫ ꯀꯩ ꯁ꯭ꯀꯨꯜꯗ ꯇꯝꯒꯦ? ꯍꯦꯔꯤꯇꯦꯖ꯫ ꯍꯦꯔꯤꯇꯦꯖꯇ꯫ ꯑꯗꯣ ꯆꯤꯡꯁꯦ ꯃꯇꯣꯟ ꯇꯥꯅ ꯀꯥꯗꯣꯏꯔꯣ, ꯀꯃꯥꯏꯅ ꯇꯧꯕꯅꯣ? ꯃꯇꯣꯟ ꯇꯥꯅ꯫ ꯃꯇꯣꯟ ꯇꯥꯅ ꯀꯥꯕꯁꯨ ꯌꯥꯏꯑꯕꯀꯣ꯫ ꯑꯗꯣ ꯉꯁꯤ ꯌꯨꯝꯗ ꯆꯩꯔꯥꯎꯕ꯭ꯔꯣ? ꯆꯩꯔꯥꯎꯋꯦ꯫ ꯆꯩꯔꯥꯎꯋꯦ? ꯑꯗꯣ ꯀꯩ ꯃꯊꯦꯜ ꯏꯍꯥꯎ ꯍꯥꯎꯈꯤꯒꯦ? ꯎꯇꯤ꯫ ꯎꯇꯤꯅ? ꯀꯌꯥꯝ ꯆꯥꯔꯛꯀꯦ? ꯌꯥꯝ ꯆꯥꯔꯛꯑꯦ꯫ ꯌꯥꯝ ꯆꯥꯔꯛꯑꯦꯕ꯫ ꯑꯩꯕꯨ ꯏꯕꯦꯝꯃ? ꯑꯣ, ꯏꯕꯦꯝꯃ꯫ ꯏꯕꯦꯝꯃ, ꯏꯃꯥ ꯁꯣꯝꯗ ꯈꯤꯇꯪ ꯆꯪꯁꯤꯟꯕꯤꯔꯛꯎꯕ꯫ ꯀꯩ ꯂꯝꯗꯩ ꯑꯣꯏꯔꯝꯅꯣ ꯏꯃꯥꯁꯦ? ꯀꯩꯁꯥꯝꯄꯥꯠꯇꯒꯤ꯫ ꯀꯩꯁꯥꯝꯄꯥꯠꯇꯒꯤꯅꯦꯕꯀꯣ꯫ ꯆꯤꯡꯁꯦ ꯀꯅꯥ ꯀꯅꯥ ꯀꯥꯗꯣꯏꯅꯣ ꯏꯃꯥꯁꯦ? ꯑꯣ, ꯏꯅꯥꯎꯅꯨꯄꯤ ꯑꯃꯒ ꯏꯆꯥꯅꯨꯄꯤ ꯑꯃꯒ꯫ ꯃꯃꯥꯡ ꯆꯍꯤꯗꯗꯤ ꯀꯥꯕ꯭ꯔꯣ, ꯀꯃꯥꯏꯅ ꯇꯧꯒꯦ? ꯀꯥꯏ, ꯑꯗꯨꯗ ꯀꯥꯏꯌꯦꯕ꯫ ꯏꯁꯥꯁꯦ ꯀꯜꯂꯤꯕ꯭ꯔꯥ, ꯁꯣꯜꯂꯤꯕ꯭ꯔꯥ ꯍꯥꯏꯗꯅ ꯌꯦꯡꯒꯦꯅ, ꯇ꯭ꯔꯥꯏ ꯇꯧꯒꯦꯅ ꯀꯥꯖꯔꯛꯏꯕ꯫ ꯁꯣꯏꯗꯅ ꯑꯥ ꯃꯇꯣꯟ ꯇꯥꯅ ꯀꯥꯕ ꯉꯝꯖꯅꯨꯀꯣ, ꯏꯃꯥ꯫ ꯑꯣ, ꯉꯝꯖꯒꯦ꯫ ꯑꯗꯣ ꯌꯨꯝꯗ ꯉꯝꯖꯒꯦ꯫ ꯆꯩꯔꯥꯎꯕꯤꯕ꯭ꯔꯣ, ꯀꯃꯥꯏꯅ ꯇꯧꯒꯦ? ꯆꯩꯔꯥꯎꯕꯗꯤ ꯅꯍꯥꯟꯃꯨꯛꯀꯤꯗ ꯂꯥꯎꯔꯦ꯫ ꯅꯍꯥꯟꯃꯨꯛꯀꯤꯗ ꯂꯥꯎꯈ꯭ꯔꯦꯕꯀꯣ꯫ ꯑꯧ, ꯂꯥꯏꯒꯤ ꯁꯨꯝ ꯃꯌꯥꯝ ꯇꯧꯕꯅꯤꯅ ꯏꯕ꯫ ꯑꯗꯨ ꯑꯣꯏꯔꯁꯨ ꯁꯨꯝ ꯀꯥꯅꯤꯡꯗꯅ ꯀꯥꯔꯛꯄ ꯍꯥꯏꯇꯥꯔꯦ꯫ ꯑꯗꯣ ꯏꯃꯥ, ꯁꯨꯃꯥꯏꯅ ꯑꯩꯈꯣꯏꯒꯤ ꯏꯔꯝꯗꯝ ꯑꯁꯤꯗꯀꯣ, ꯆꯩꯔꯥꯎꯕꯒ ꯃꯔꯤ ꯂꯩꯅꯅꯅꯦ, ꯏꯃꯥꯒꯤ ꯁꯥꯏꯠꯇꯒꯤ ꯋꯥꯍꯩ ꯈꯔꯗꯪ ꯊꯝꯕꯤꯔꯝꯃꯨꯅꯦ, ꯏꯃꯥꯅ꯫ ꯑꯣ, ꯆꯩꯔꯥꯎꯕ ꯍꯥꯏꯕꯁꯦ ꯆꯍꯤ ꯑꯃꯒꯤ ꯀꯨꯝ ꯑꯃꯒꯤ ꯂꯥꯛꯄꯗ ꯏꯁꯣꯔꯗ ꯑꯩꯈꯣꯏꯅ ꯊꯧꯅꯤꯖꯕ, ꯀꯔꯤꯒꯨꯝꯕꯁꯨ ꯂꯩꯕꯥꯛꯀꯤ ꯑꯣꯏꯕ ꯁꯤꯗ ꯅꯣꯡꯃ ꯄꯥꯟꯕꯁꯤꯗ ꯁꯣꯂꯤꯠ ꯇꯧꯔꯁꯤ ꯍꯥꯏꯕ ꯑꯣꯔꯗꯔ ꯑꯃ ꯊꯣꯛꯄ ꯅꯠꯇꯕꯅꯤꯅ, ꯑꯅꯤꯁꯦ ꯇꯨꯅ ꯇꯨꯅ ꯆꯠꯃꯤꯟꯅꯕ ꯍꯥꯏꯇꯥꯔꯦ꯫ ꯍꯣꯏ, ꯏꯃꯥ꯫ ꯏꯁꯣꯔꯗꯤ ꯑꯃꯈꯛꯇꯪ ꯑꯣꯏꯔꯒꯁꯨ, ꯑꯗꯨꯕꯨ ꯍꯌꯦꯡ ꯑꯉꯝ ꯑꯊꯧ ꯃꯌꯥꯝꯅ ꯆꯠꯂꯁꯤ ꯍꯥꯏꯕ ꯃꯇꯝꯗ ꯃꯌꯥꯝꯗ ꯄꯨꯂꯞ ꯆꯠꯄ ꯇꯥꯔꯦ꯫ ꯑꯗꯨꯕꯨ ꯑꯩꯈꯣꯏꯗꯤ ꯑꯍꯜ ꯂꯃꯟ ꯂꯩꯔꯤꯕꯅꯤꯅ ꯆꯩꯔꯥꯎꯖꯕ ꯋꯥꯅꯤ, ꯒꯧꯔꯒꯤꯁꯦ ꯑꯗꯨꯝ ꯆꯠꯆꯔꯤ꯫ ꯍꯣꯏ, ꯍꯣꯏ, ꯍꯣꯏ꯫ ꯆꯠꯄꯗꯤ꯫ ꯌꯥꯝ ꯆꯨꯝꯃꯤ, ꯏꯃꯥ꯫ ꯍꯥꯏꯗꯤ ꯑꯅꯤ ꯊꯣꯛꯄꯒꯤ ꯐꯤꯕꯝꯁꯦꯀꯣ, ꯐꯤꯕꯝꯁꯦ ꯑꯗꯨꯅ ꯑꯃꯇꯪ ꯑꯣꯏꯍꯜꯂꯗꯤ ꯅꯨꯡꯉꯥꯏꯅꯤꯕꯀꯣ꯫ ꯑꯗꯨꯃꯥꯏꯅ ꯂꯥꯛꯈꯤꯕ ꯐꯤꯕꯝꯅꯦꯕ꯫ ꯑꯗꯣ ꯅꯤꯡꯊꯧ ꯄꯥꯜꯂꯤꯉꯩꯒꯤ ꯋꯥꯔꯤ ꯍꯤꯁꯇ꯭ꯔꯤꯗꯤ ꯃꯇꯥꯡꯁꯤꯗ ꯍꯥꯏꯕꯗꯤ ꯍꯣꯏ, ꯍꯣꯏ, ꯏꯃꯥ꯫ ꯐꯔꯛ ꯇꯥꯔꯦ꯫ ꯑꯗꯣ ꯏꯃꯥꯒꯤ ꯋꯥꯍꯩ ꯈꯔ ꯐꯣꯡꯗꯣꯛꯄꯤꯔꯝꯕꯗꯣ ꯌꯥꯝ ꯅꯨꯡꯉꯥꯏꯖꯩ, ꯏꯃꯥ ꯀꯣ꯫ ꯍꯥꯏꯗꯤ ꯏꯃꯥꯁꯨ ꯅꯥꯗ ꯌꯦꯛꯇꯅꯀꯣ, ꯑꯥ ꯃꯇꯣꯟ ꯇꯥꯅ ꯀꯥꯕ ꯉꯝꯃꯖꯅꯨꯀꯣ, ꯏꯃꯥ꯫ ꯍꯣꯏ, ꯍꯣꯏ, ꯑꯩ ꯀꯥꯖꯔꯨꯈꯤꯒꯦꯀꯣ, ꯏꯆꯥ, ꯅꯣꯏꯁꯨ ꯃꯪꯒꯣꯟ꯫ ꯍꯣꯏ, ꯍꯣꯏ, ꯏꯃꯥ꯫ ꯃꯤꯡ ꯑꯝꯇ ꯈꯪꯖꯒꯦ꯫ ꯂꯛꯈꯤ ꯄꯤꯌꯥꯔꯤ꯫ ꯂꯛꯈꯤ ꯄꯤꯌꯥꯔꯤꯀꯣ꯫ ꯏꯆꯥꯒꯤ ꯃꯤꯡꯗꯤ? ꯔꯦꯍꯦꯅꯥ꯫ ꯔꯦꯍꯦꯅꯥ꯫ ꯁꯣꯝꯗ ꯆꯪꯁꯤꯟꯕꯤꯔꯛꯎꯅꯦ꯫ ꯏꯃꯥꯔꯣ ꯃꯅꯤꯡꯒꯤꯁꯦ? ꯅꯠꯇꯦ꯫ ꯅꯠꯇꯦꯕ꯫ ꯑꯣ, ꯀꯅꯥ ꯀꯅꯥꯒ ꯂꯥꯛꯃꯤꯟꯅꯒꯦ? ꯑꯩ ꯍꯁꯕꯦꯟꯒ꯫ ꯍꯁꯕꯦꯟꯒ ꯂꯥꯛꯑꯦꯕ꯫ ꯀꯩ ꯂꯝꯗꯩ ꯑꯣꯏꯕꯤꯔꯝꯅꯣ? ꯀꯩꯁꯥꯝꯄꯥꯠ꯫ ꯀꯩꯁꯥꯝꯄꯥꯠꯇꯒꯤꯀꯣ꯫ ꯑꯗꯣ ꯉꯁꯤꯅ ꯑꯍꯥꯟꯕꯔꯣ ꯆꯤꯡ ꯀꯥꯕꯁꯦ, ꯀꯃꯥꯏꯅ ꯇꯧꯕꯅꯣ? ꯃꯃꯥꯡꯗ ꯑꯃꯨꯛ ꯂꯥꯛꯈ꯭ꯔꯦ, ꯃꯤ ꯆꯤꯟꯗꯅ ꯀꯥꯕ ꯉꯝꯗꯕ꯫ ꯀꯗꯥꯏ ꯇꯥꯅꯗꯤ ꯀꯥꯗꯣꯏꯅꯣ? ꯑꯥ ꯃꯇꯣꯟ ꯇꯥꯅ ꯀꯥꯗꯣꯏꯔꯣ? ꯉꯝꯕ꯭ꯔꯥ ꯌꯦꯡꯒꯦ꯫ ꯑꯉꯥꯡ ꯌꯥꯎꯕꯅꯤꯅꯀꯣ꯫ ꯉꯝꯕꯁꯨ ꯑꯣꯏꯁꯅꯨ ꯍꯥꯏꯅ ꯍꯥꯏꯖꯔꯤꯀꯣ꯫ ꯃꯤꯡ ꯃꯌꯥꯡꯂꯝꯕꯝ ꯁꯪꯒꯤꯇꯥ꯫ ꯃꯌꯥꯡꯂꯝꯕꯝ ꯁꯪꯒꯤꯇꯥꯀꯣ꯫ ꯏꯆꯥꯅꯨꯄꯤꯔꯥ? ꯍꯣꯏ꯫ ꯏꯆꯥꯅꯨꯄꯤꯒꯤ ꯃꯤꯡ ꯑꯝꯇ ꯍꯥꯏꯕꯤꯌꯨꯕ꯫ ꯁꯟꯖꯨꯁ꯭ꯔꯤ꯫ ꯁꯟꯖꯨꯁ꯭ꯔꯤꯀꯣ꯫ ꯆꯤꯡꯁꯦ ꯑꯥ ꯃꯇꯣꯟ ꯇꯥꯅ ꯀꯥꯗꯣꯏꯔꯣ, ꯀꯃꯥꯏꯅ ꯇꯧꯕꯅꯣ? ꯑꯥ ꯃꯇꯣꯟꯐꯥꯎ ꯀꯥꯔꯨꯒꯦ ꯇꯧꯕꯅꯦ꯫ ꯑꯥ ꯃꯇꯣꯟ ꯇꯥꯅ ꯀꯥꯔꯨꯒꯦꯕ꯫ ꯑꯗꯨ ꯀꯅꯥ ꯀꯅꯥꯒ ꯂꯥꯛꯃꯤꯟꯅꯒꯦ? ꯑꯩ ꯑꯝꯇ ꯂꯩꯔꯝꯗꯦ꯫ ꯂꯣꯏ ꯈꯥꯏꯈ꯭ꯔꯕ? ꯑꯩꯈꯣꯏ ꯏꯆꯤꯟ ꯏꯅꯥꯎꯈꯩ ꯂꯥꯛꯃꯤꯟꯅꯩ꯫ ꯑꯣꯀꯦ꯫ ꯌꯨꯝꯗ ꯉꯁꯤ ꯆꯩꯔꯥꯎꯕꯤꯕ꯭ꯔꯥ, ꯀꯃꯥꯏꯅ ꯇꯧꯒꯦ? ꯆꯩꯔꯥꯎꯋꯦ꯫ ꯆꯩꯔꯥꯎꯋꯦꯕ꯫ ꯑꯗꯣ ꯀꯔꯝꯕ ꯃꯊꯦꯜꯅ ꯏꯍꯥꯎ ꯍꯥꯎꯈꯤꯒꯦ? ꯎꯇꯤ ꯊꯣꯡꯕ ꯏꯍꯥꯎ ꯍꯥꯎꯋꯦ꯫ ꯎꯇꯤ ꯊꯣꯡꯕꯅꯀꯣ꯫ ꯑꯗꯣ ꯃꯃꯥꯡꯗꯗꯤ ꯑꯩꯈꯣꯏ ꯆꯤꯡꯁꯦ ꯀꯥꯗ꯭ꯔꯦꯀꯣ꯫ ꯍꯟꯗꯛ ꯆꯤꯡ ꯀꯥꯕꯁꯦ ꯀꯔꯤ ꯐꯥꯎꯒꯦ? ꯆꯤꯡ ꯀꯥꯕꯁꯦ ꯌꯥꯝ ꯅꯨꯡꯉꯥꯏꯌꯦ꯫ ꯌꯥꯝ ꯅꯨꯡꯉꯥꯏꯕ꯫ ꯑꯗꯣ ꯆꯩꯔꯥꯎꯕꯒ ꯃꯔꯤ ꯂꯩꯅꯅꯀꯣ, ꯑꯩꯈꯣꯏꯗꯤ ꯄ꯭ꯔꯖꯥ ꯃꯤꯌꯥꯝꯗ ꯏꯆꯦꯒꯤ ꯁꯥꯏꯠꯇꯒꯤꯀꯣ ꯋꯥꯍꯩ ꯈꯔꯗꯪ ꯊꯝꯕꯤꯔꯝꯃꯨꯅꯦ꯫ ꯃꯌꯥꯝꯁꯨ ꯑꯗꯨꯝ ꯆꯩꯔꯥꯎꯕꯁꯦ ꯂꯦꯞꯇꯅ ꯑꯗꯨꯝ ꯆꯩꯔꯥꯎꯕꯤꯕ, ꯑꯗꯒꯤꯗꯤ ꯆꯤꯡꯁꯦ ꯀꯥꯔꯒ ꯃꯌꯥꯝꯁꯦ ꯁꯨꯝ ꯅꯨꯡꯉꯥꯏꯕ ꯐꯣꯡꯗꯣꯛꯄꯗꯣ, ꯑꯗꯨ ꯑꯣꯏꯍꯟꯅꯤꯡꯉꯦ꯫ ꯃꯤꯡ ꯑꯝꯇ ꯈꯪꯖꯒꯦꯕ ꯅꯪ? ꯑꯩ ꯔꯣꯕꯔꯠ꯫ ꯔꯣꯕꯔꯠ꯫ ꯑꯗꯨꯒ ꯅꯅꯥꯎꯒꯤꯗꯤ? ꯃꯥꯂꯦꯝ꯫ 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 ꯑꯗꯨ ꯆꯦꯒꯤ? ꯄ꯭ꯔꯤꯌꯥ꯫ ꯄ꯭ꯔꯤꯌꯥ ꯀꯣ꯫ ꯑꯗꯨ ꯆꯤꯡꯁꯦ ꯀꯥꯕꯤꯔꯨꯔꯕꯣ, ꯀꯃꯥꯏꯅ ꯇꯧꯒꯦ? ꯆꯤꯡꯁꯦ ꯀꯥꯗ꯭ꯔꯤ, ꯍꯧꯖꯤꯛꯇ ꯀꯥꯈꯠꯂꯛꯇ ꯉꯥꯏꯔꯤ꯫ ꯀꯥꯗ꯭ꯔꯤꯕꯀꯣ? ꯑꯗꯣ ꯌꯨꯝꯗꯗꯤ ꯉꯁꯤ ꯆꯩꯔꯥꯎꯕꯤꯕ꯭ꯔꯣ? ꯑꯧ, ꯆꯩꯔꯥꯎ꯫ ꯆꯩꯔꯥꯎꯋꯦꯕ꯫ ꯀꯔꯝꯕ ꯃꯊꯦꯜꯅ ꯏꯍꯥꯎ ꯍꯥꯎꯈꯤꯒꯦ? ꯂꯣꯏꯅꯃꯛ ꯍꯥꯎꯋꯤꯗ꯫ ꯂꯣꯏ ꯍꯥꯎꯋꯦꯕ꯫ ꯈꯤꯇꯪ ꯁꯣꯝꯗ ꯈꯤꯇꯪ ꯆꯪꯁꯤꯟꯕꯤꯔꯛꯎꯅꯦ꯫ ꯑꯣ, ꯑꯉꯥꯡ ꯑꯃꯁꯨ ꯂꯩꯔꯦ꯫ ꯃꯤꯡ ꯑꯝꯇ ꯈꯪꯒꯦ ꯅꯅꯥꯎꯒꯤ? ꯂꯥꯟꯆꯦꯟꯕ꯫ ꯂꯥꯟꯆꯦꯟꯕ꯫ ꯃꯥꯅ ꯀꯅꯥ ꯑꯣꯏꯗꯣꯏꯅꯣ? ꯏꯄꯥ ꯑꯣꯏꯗꯣꯏꯅꯦꯕ꯫ ꯃꯤ ꯄꯨꯂꯞꯅ ꯀꯌꯥ ꯂꯥꯛꯄꯤꯕꯅꯣ? ꯑꯩꯈꯣꯏ ꯐꯦꯃꯤꯂꯤ ꯄꯨꯂꯞ ꯂꯥꯛꯑꯦ, ꯃꯈꯥꯗ ꯂꯣꯏ ꯂꯩꯍꯧꯔꯦ꯫ ꯑꯣꯀꯦ, ꯀꯩ ꯂꯝꯗꯒꯤ ꯑꯣꯏꯔ? ꯍꯩꯔꯥꯡꯒꯣꯏꯊꯣꯡꯗꯒꯤ꯫ ꯍꯩꯔꯥꯡꯒꯣꯏꯊꯣꯡꯗꯒꯤꯀꯣ꯫ ꯃꯥꯏꯕꯝ ꯂꯩꯀꯥꯏ꯫ ꯑꯗꯣ ꯉꯁꯤ ꯑꯩꯈꯣꯏ ꯑꯉꯥꯡꯒꯤ ꯁꯤꯒꯤ ꯄꯥꯔꯛ ꯈꯤꯇꯪ ꯍꯥꯡꯉꯤꯁꯦ, ꯁꯤꯁꯦ ꯃꯣꯏ ꯆꯪꯕꯗ ꯇꯤꯀꯦꯠꯇꯤ ꯀꯌꯥ ꯂꯧꯒꯦ? 100 ꯂꯧꯕ ꯃꯥꯜꯂꯦ꯫ 100 ꯂꯧꯋꯦꯕ꯫ ꯑꯗꯣ ꯃꯃꯥꯡ ꯆꯍꯤ ꯑꯩꯈꯣꯏ ꯑꯗꯨꯝ ꯂꯥꯛꯄꯤꯕ꯭ꯔꯥ, ꯀꯃꯥꯏꯅ ꯇꯧꯒꯦ? ꯃꯃꯥꯡꯒꯤꯗꯁꯨ ꯂꯥꯛꯑꯦ꯫ ꯃꯃꯥꯡꯒꯤꯁꯨ ꯑꯗꯨꯝ ꯂꯥꯛꯑꯦꯕ꯫ ꯑꯗꯣ ꯈꯦꯠꯅꯕꯒ ꯂꯩꯕ꯭ꯔꯥ, ꯀꯃꯥꯏꯅ ꯇꯧꯒꯦ? ꯈꯦꯠꯅꯕ ꯍꯥꯏꯗꯤ ꯃꯃꯥꯡꯗꯒꯤ ꯍꯟꯗꯛꯅ ꯍꯦꯟꯅ ꯀꯩꯅꯣ ꯇꯧꯋꯦ, ꯃꯤ ꯀꯥꯕꯒꯤ ꯆꯥꯡꯁꯦ ꯃꯌꯥꯝ ꯍꯦꯜꯂꯦ꯫ ꯄꯨꯟꯕꯁꯨ ꯅꯨꯡꯉꯥꯏꯔꯦ, ꯍꯟꯗꯛꯅ ꯈꯔ ꯍꯦꯟꯅ ꯅꯨꯡꯉꯥꯏꯔꯦ ꯍꯥꯏꯇꯥꯔꯦ꯫ ꯃꯃꯥꯡꯗꯗꯤ ꯌꯥꯝꯅ ꯄꯨꯟꯗꯦꯗꯅꯀꯣ꯫ ꯍꯣꯏ, ꯍꯟꯗꯛꯅ ꯍꯦꯜꯂꯦꯕꯀꯣ꯫ ꯑꯗꯣ ꯁꯨꯃꯥꯏꯅ ꯑꯩꯈꯣꯏꯒꯤ ꯆꯩꯔꯥꯎꯕ ꯄꯥꯡꯊꯣꯛꯂꯛꯄꯁꯦ ꯏꯔꯝꯗꯝꯁꯤꯗ, ꯍꯥꯏꯗꯤ ꯀꯨꯏꯔꯕꯩ ꯇꯨꯡ ꯑꯁꯤꯗꯀꯣ, ꯀꯔꯤ ꯐꯥꯎꯒꯦ? ꯁꯤꯒꯤ ꯃꯇꯥꯡꯗꯁꯨ ꯈꯤꯇꯪ ꯍꯥꯏꯕꯤꯔꯝꯃꯨ꯫ ꯁꯤ ꯑꯗꯨꯝ ꯅꯨꯡꯉꯥꯏ, ꯅꯨꯡꯉꯥꯏ ꯍꯥꯏꯕꯗꯤ ꯏꯔꯥꯡꯗ ꯁꯨꯝ ꯂꯦꯞꯄꯨꯔꯒꯀꯣ, ꯍꯥꯏꯗꯤ ꯑꯩꯈꯣꯏ ꯇꯧꯗꯕꯁꯨ ꯌꯥꯗꯕ ꯑꯩꯈꯣꯏꯒꯤ ꯍꯔꯥꯎ ꯀꯨꯝꯍꯩ ꯍꯥꯏꯇꯥꯔꯦꯀꯣ, ꯑꯗꯣ ꯑꯃꯨꯛ ꯍꯟꯖꯤꯜꯂꯒ ꯍꯥꯟꯅ ꯁꯨꯃꯥꯏꯅ ꯇꯧꯔꯛꯄꯁꯦ ꯌꯥꯝꯅ ꯅꯨꯡꯉꯥꯏꯕ ꯐꯥꯎꯋꯦ ꯑꯩꯈꯣꯏꯗ ꯑꯗꯨꯝ꯫ ꯑꯗꯨꯒ ꯍꯥꯏꯗꯤ ꯃꯌꯥꯝ ꯄ꯭ꯔꯖꯥ ꯃꯤꯌꯥꯝꯗꯁꯨꯀꯣ ꯆꯩꯔꯥꯎꯕꯒ ꯃꯔꯤ ꯂꯩꯅꯅ ꯋꯥꯍꯩ ꯈꯛꯇꯪꯒ ꯊꯝꯕꯤꯔꯝꯃꯨꯅꯦ꯫ ꯆꯩꯔꯥꯎꯕꯅ ꯂꯥꯛꯄꯁꯤꯗ ꯑꯩꯈꯣꯏꯒꯤ ꯃꯌꯥꯝꯗꯁꯨ ꯑꯩꯈꯣꯏꯒꯤ ꯂꯥꯟꯁꯤꯅꯁꯨ ꯃꯔꯝ ꯑꯣꯏꯔꯒ ꯑꯩꯈꯣꯏꯒꯤ ꯃꯌꯥꯝꯁꯦ ꯋꯥꯈꯜꯁꯨ ꯅꯨꯡꯉꯥꯏꯇꯕ ꯃꯌꯥꯝ ꯑꯃꯁꯨ ꯂꯩꯔꯦꯀꯣ, ꯑꯗꯨ ꯂꯣꯏꯅꯃꯛ ꯐꯔꯒ ꯑꯅꯧꯕ ꯆꯍꯤꯅ ꯂꯥꯛꯄꯁꯤꯗ ꯃꯌꯥꯝꯗ ꯌꯥꯏꯐꯃꯤꯟꯅꯔꯁꯤꯅ ꯍꯥꯏꯖꯩ꯫ ꯌꯥꯝ ꯅꯨꯡꯉꯥꯏꯖꯩ꯫ ꯈꯪꯖꯒꯦꯕ꯫ ꯁꯣꯅꯤꯌꯥ, ꯊꯣꯡꯖꯥꯎꯗꯒꯤ꯫ ꯊꯣꯡꯖꯥꯎꯗꯒꯤꯀꯣ꯫ ꯍꯣꯏ꯫ ꯀꯔꯤ ꯀꯔꯤꯅꯣ ꯏꯁꯥꯅ ꯁ꯭ꯇꯣꯜꯁꯦ ꯐꯝꯃꯤꯁꯦ? ꯑꯌꯥꯝꯕꯅ ꯁꯦꯝꯐꯨꯒꯤ ꯑꯥꯏꯇꯦꯝꯁ ꯉꯥꯛꯇ ꯑꯣꯏ꯫ ꯁꯦꯝꯐꯨꯒꯤ ꯑꯥꯏꯇꯦꯝ ꯉꯥꯛꯇꯅꯦ, ꯂꯩꯕꯥꯛꯅ ꯁꯥꯕꯀꯣ꯫ ꯍꯣꯏ꯫ ꯑꯗꯣ ꯁꯤꯁꯦ ꯑꯗꯣꯝꯗ ꯁꯥꯔꯒ ꯄꯨꯔꯛꯏꯕ꯭ꯔꯥ, ꯀꯗꯥꯏꯗꯒꯤꯅꯣ ꯁꯤꯁꯦ? ꯍꯣꯏ, ꯑꯩꯈꯣꯏꯅ ꯁꯥꯔꯒ ꯄꯨꯖꯔꯛꯄ꯫ ꯑꯩꯈꯣꯏ ꯏꯁꯥꯅ ꯁꯥꯏꯅꯦꯕꯀꯣ꯫ ꯍꯣꯏ, ꯏꯁꯥꯅ꯫ ꯌꯥꯝ ꯉꯛꯑꯦ ꯇꯥꯕꯗ꯫ ꯑꯗꯣ ꯁꯤꯁꯦ ꯅꯣꯡꯃꯗ ꯑꯗꯨꯝ ꯁꯥꯕ ꯂꯣꯏꯁꯤꯟꯕ ꯉꯝꯕ꯭ꯔꯥ, ꯀꯃꯥꯏꯅ ꯇꯧꯒꯦ? ꯅꯣꯡꯃꯗ ꯂꯣꯏꯁꯤꯟꯕꯁꯦ ꯀꯥꯂꯦꯟꯗ ꯑꯣꯏꯔꯗꯤ ꯌꯥꯏꯑꯕꯀꯣ, ꯑꯗꯨꯒ ꯅꯨꯡꯁꯥꯁꯦ ꯌꯥꯝ ꯄꯥꯛꯅ ꯁꯥꯗ꯭ꯔꯒꯗꯤ ꯌꯥꯗꯦ꯫ ꯑꯣꯀꯦ, ꯅꯨꯡꯁꯥ ꯁꯥꯗ꯭ꯔꯒꯗꯤꯀꯣ ꯐꯖꯅ꯫ ꯑꯗꯣ ꯁꯤꯁꯦ ꯉꯁꯤꯒꯤꯗꯤ ꯀꯌꯥꯝ ꯁꯤꯠꯂꯒꯦ, ꯀꯃꯥꯏꯅ ꯇꯧꯒꯦ? ꯉꯁꯤꯁꯦ 3000-4000ꯗꯤ ꯌꯣꯜꯂꯦ꯫ ꯑꯣꯀꯦ, ꯃꯃꯥꯡꯒꯤ ꯑꯩꯈꯣꯏꯒꯤ ꯃꯩꯇꯩꯒꯤ ꯆꯩꯔꯥꯎꯕ ꯅꯨꯃꯤꯠꯇꯗꯤ ꯑꯗꯨꯝ ꯐꯝꯕꯤꯕ꯭ꯔꯥ? ꯑꯗꯨꯁꯨ ꯐꯝꯃꯦ꯫ ꯐꯝꯃꯦꯕ꯫ ꯑꯗꯨꯗꯗꯤ ꯀꯌꯥꯝ ꯁꯤꯠꯈꯤꯒꯦ? ꯑꯗꯨꯗꯗꯤ 20000ꯃꯨꯛ ꯁꯤꯠꯂꯦ꯫ 20000ꯃꯨꯛ ꯁꯤꯠꯂꯦꯕ꯫ ꯑꯗꯨꯗꯤ ꯑꯗꯨꯗꯒꯤ ꯍꯦꯟꯅ ꯁꯤꯠꯄ ꯑꯣꯏꯔꯁꯅꯨꯅ ꯇꯧꯖꯔꯤꯀꯣ꯫ ꯍꯣꯏ꯫ ꯑꯗꯣ ꯈ꯭ꯋꯥꯏꯗꯒꯤ ꯍꯥꯏꯗꯤ ꯄ꯭ꯔꯥꯏꯁꯁꯦ ꯍꯣꯡꯉꯕꯗ ꯑꯗꯩ ꯇꯥꯡꯉ ꯐꯥꯎꯕꯗ ꯀꯌꯥꯕꯨꯛ ꯀꯌꯥꯅꯣꯗ ꯈꯤꯇꯪ ꯁꯝꯂꯞꯄ ꯍꯥꯏꯕꯤꯔꯝꯃꯨ꯫ ꯇꯥꯡꯉꯕꯗ 1000 ꯀꯩꯁꯨ ꯌꯧꯗꯦ꯫ 900, ꯌꯥꯝ ꯆꯥꯎꯔꯕꯗ 1000 ꯑꯣꯏꯕ꯫ ꯑꯗꯨꯒ ꯍꯣꯡꯉꯕꯗꯅ 150꯫ ꯑꯣꯀꯦ, 100ꯗꯒꯤꯅ 900 ꯐꯥꯎꯕꯒꯤ ꯃꯅꯨꯡꯅꯦꯕꯀꯣ꯫ ꯍꯣꯏ꯫ ꯑꯗꯣ ꯌꯨꯝꯗꯗꯤ ꯆꯩꯔꯥꯎꯕ꯭ꯔꯥ, ꯀꯃꯥꯏꯅ ꯇꯧꯒꯦ? ꯌꯨꯝꯗ ꯆꯩꯔꯥꯎꯋꯦ꯫ ꯆꯩꯔꯥꯎꯋꯦꯕ꯫ ꯍꯣꯏ꯫ ꯑꯗꯣ ꯃꯊꯦꯜꯁꯤ ꯀꯩꯅ ꯏꯍꯥꯎ ꯍꯥꯎꯈꯤꯒꯦ? ꯉꯥ ꯊꯣꯡꯕꯅ꯫ ꯉꯥ ꯊꯣꯡꯕꯅ ꯏꯍꯥꯎ ꯍꯥꯎꯈ꯭ꯔꯦꯕ꯫ ꯃꯥꯏꯈꯨꯝꯁꯦ ꯑꯝꯇꯪ ꯍꯥꯡꯗꯣꯛꯄꯤꯔꯗꯤꯀꯣꯅ ꯌꯥꯝ ꯄꯦꯟꯖꯗꯕꯗꯣ, ꯐꯨꯜꯗꯣ ꯌꯦꯡꯅꯤꯡꯕꯗꯣꯀꯣ꯫ ꯑꯝꯇ ꯈꯪꯖꯒꯦꯕ꯫ ꯂꯤꯑꯣꯅꯥ꯫ ꯂꯤꯑꯣꯅꯥ, ꯁꯣꯝꯒꯤꯗꯤ? ꯕꯤꯕꯦꯆꯥ꯫ ꯑꯁꯣꯝꯗ ꯈꯤꯇꯪ ꯆꯪꯁꯤꯟꯁꯤꯀꯣ꯫ ꯀꯩ ꯂꯝꯗ ꯑꯣꯏꯕꯤꯔꯝꯃꯣ? ꯎꯂꯧꯗꯒꯤ꯫ ꯎꯂꯧꯗꯒꯤꯀꯣ꯫ ꯎꯂꯧꯗꯒꯤ ꯂꯥꯛꯏꯅꯦꯕꯀꯣ꯫ ꯀꯅꯥ ꯀꯅꯥꯒ ꯂꯥꯛꯃꯤꯟꯅꯒꯦ? ꯑꯩꯈꯣꯏ ꯏꯆꯦ ꯍꯣꯏ, ꯏꯅꯥꯎ ꯍꯣꯏ ꯃꯌꯥꯝ, ꯑꯩꯈꯣꯏ ꯃꯌꯥꯝ ꯂꯥꯛꯄꯅꯦ꯫ ꯑꯣ, ꯃꯃꯥꯡ ꯆꯍꯤꯗꯗꯤ ꯀꯥꯕ꯭ꯔꯣ, ꯀꯃꯥꯏꯅ ꯇꯧꯒꯦ ꯆꯤꯡꯁꯦ? ꯑꯍꯥꯟꯕꯅꯦ ꯁꯦ꯫ ꯑꯍꯥꯟꯕꯅꯦꯕ꯫ ꯑꯁꯤ ꯑꯍꯥꯟꯕ ꯀꯥꯗꯣꯏꯅꯦꯕꯀꯣ꯫ ꯑꯗꯣ ꯃꯇꯣꯟ ꯇꯥꯅ ꯀꯥꯒꯦꯅ ꯈꯟꯕ꯭ꯔꯣ, ꯀꯃꯥꯏꯅ ꯇꯧꯒꯦ? ꯑꯣ, ꯌꯦꯡꯉꯒꯦ꯫ ꯈꯪꯗꯦ, ꯑꯩꯗꯤ ꯌꯦꯡꯉꯒꯦꯕ꯫ ꯑꯝꯇ ꯀꯥꯗ꯭ꯔꯤ꯫ ꯑꯝꯇ ꯀꯥꯗ꯭ꯔꯤꯕ? ꯑꯗꯨꯗꯤ ꯌꯦꯡꯕꯤꯔꯣ, ꯑꯗꯨ ꯃꯍꯥꯎꯗꯣ ꯈꯪꯒꯅꯤꯀꯣ꯫ ꯑꯗꯨꯝ ꯉꯁꯤꯁꯦ ꯌꯨꯝꯗꯗꯤ ꯆꯩꯔꯥꯎꯕꯤꯕ꯭ꯔꯥ, ꯀꯃꯥꯏꯅ ꯇꯧꯒꯦ? ꯃꯃꯥꯡꯗ ꯂꯥꯎꯈ꯭ꯔꯦ꯫ ꯃꯃꯥꯡꯗ ꯂꯥꯎꯈ꯭ꯔꯦꯕ꯫ ꯑꯗꯣ ꯉꯁꯤꯗꯤ ꯂꯥꯎꯗ꯭ꯔꯦꯕꯀꯣ꯫ ꯀꯅꯥ ꯑꯣꯏꯗꯣꯏꯅꯣ? ꯏꯆꯥꯅꯨꯄꯤ ꯑꯣꯏꯗꯣꯏꯔꯣ? ꯏꯆꯦꯒꯤ ꯃꯆꯥ ꯑꯣꯏꯗꯣꯏꯅꯦ꯫ ꯏꯆꯦꯒꯤ ꯃꯆꯥ ꯑꯣꯏꯗꯣꯏꯅꯦꯕ꯫ ꯀ꯭ꯂꯥꯁ ꯀꯌꯥ ꯀꯥꯔꯒꯦ? 8 ꯀꯥꯔꯦ꯫ 8 ꯀꯥꯔꯦꯕ꯫ ꯑꯗꯣ ꯁꯨꯃꯥꯏꯅ ꯑꯩꯈꯣꯏꯒꯤ ꯆꯩꯔꯥꯎꯕ ꯄꯥꯡꯊꯣꯛꯄꯁꯦ ꯍꯟꯗꯛꯁꯦ ꯀꯩ ꯐꯥꯎꯒꯦ? ꯌꯥꯝ ꯅꯨꯡꯉꯥꯏꯌꯦ꯫ ꯅꯨꯡꯉꯥꯏꯌꯦꯕꯀꯣ꯫ ꯃꯃꯤꯡ ꯑꯝꯇ ꯈꯪꯖꯒꯦ꯫ ꯑꯩ ꯃꯤꯡ ꯑꯅꯥꯃꯤꯀꯥ꯫ ꯑꯅꯥꯃꯤꯀꯥ, ꯁꯣꯝꯒꯤꯗꯤ? ꯑꯩꯒꯤꯅ ꯖꯦꯅꯤꯇꯥ꯫ ꯀꯩꯕ? ꯖꯦꯅꯤꯇꯥ꯫ ꯖꯦꯅꯤꯇꯥ ꯀꯣ, ꯁꯣꯝꯒꯤꯗꯤ? ꯑꯩꯅ ꯃꯥꯂꯦꯝꯉꯥꯟꯕ꯫ ꯃꯥꯂꯦꯝꯉꯥꯟꯕ꯫ ꯏꯆꯤꯜ ꯏꯅꯥꯎ ꯉꯥꯛꯇꯔꯣ? ꯏꯆꯤꯜ ꯏꯅꯥꯎ ꯉꯥꯛꯇꯅꯦ꯫ ꯀꯩ ꯂꯝꯗꯩ ꯑꯣꯏꯔꯝꯅꯣ? ꯑꯩꯈꯣꯏꯁꯦ ꯑꯁꯦꯡꯕꯗꯤ ꯁꯦꯛꯃꯥꯏꯖꯤꯡꯗꯩ, ꯍꯧꯖꯤꯛ ꯈꯨꯌꯥꯊꯣꯡꯗ ꯂꯩꯕ꯫ ꯑꯣꯀꯦ, ꯁꯦꯛꯃꯥꯏꯖꯤꯡꯗꯒꯤ ꯑꯁꯦꯡ ꯄꯣꯛꯐꯝꯅꯀꯣ, ꯑꯗꯣ ꯈꯨꯌꯥꯊꯣꯡꯗ ꯍꯧꯖꯤꯛ ꯂꯩꯕꯅꯦꯕ꯫ ꯑꯗꯣ ꯉꯁꯤꯁꯦ ꯀꯩ ꯀꯩ ꯌꯣꯜꯂꯝꯃꯤꯅꯣ ꯁ꯭ꯇꯣꯜꯁꯦ? ꯁ꯭ꯇꯣꯜꯁꯦ ꯀ꯭ꯂꯤꯞꯁꯨ ꯌꯥꯎꯔꯦ, ꯕ꯭ꯔꯦꯁꯂꯦꯠ ꯌꯥꯎꯔꯦ, ꯖꯨꯝꯀꯥ, ꯕꯨꯀꯦ, ꯃꯈꯜ ꯃꯈꯜ ꯁꯨꯔꯦ꯫ ꯌꯥꯝ ꯏꯟꯇꯔꯦꯁꯇꯤꯡ ꯑꯣꯏꯅꯀꯣ꯫ ꯁꯤꯗ ꯑꯩꯅ ꯀꯩꯅꯣꯝ ꯎꯖꯩ꯫ ꯁꯤ ꯏꯁꯥꯅ ꯁꯥꯕ꯭ꯔꯣ, ꯀꯃꯥꯏꯅ ꯇꯧꯕꯅꯣ ꯁꯤꯕꯣ? ꯏꯁꯥꯅ ꯁꯥꯖꯩꯅꯦ꯫ ꯏꯁꯥꯅ ꯁꯦꯝꯖꯩꯅꯦꯕ꯫ ꯑꯗꯣ ꯉꯔꯥꯡ ꯁꯦꯝꯃꯤꯔꯣ? ꯀꯌꯥꯝ ꯀꯨꯏꯔꯒꯦ ꯁꯦꯝꯕ ꯁꯤꯁꯦ? ꯅꯨꯃꯤꯠ 5ꯅꯤꯃꯨꯛ ꯋꯥꯠꯂꯤꯀꯥꯟꯗꯒꯤ ꯈꯔ ꯈꯔ ꯁꯦꯝꯕ꯫ ꯑꯣꯀꯦ, ꯅꯨꯃꯤꯠ 5ꯅꯤ ꯋꯥꯠꯂꯤꯀꯥꯟꯗ ꯁꯦꯝꯃꯦꯕꯀꯣ꯫ ꯅꯣꯡꯃꯗꯗꯤ ꯀꯌꯥ ꯁꯦꯝꯕ ꯉꯝꯒꯦ? ꯅꯣꯡꯃꯗ ꯑꯗꯨꯝ ꯀꯌꯥ, ꯃꯉꯥ ꯇꯔꯨꯛꯇꯤ ꯑꯗꯨꯝ ꯁꯦꯝ ꯉꯝꯃꯦ꯫ ꯃꯉꯥ ꯇꯔꯨꯛꯇꯤ ꯑꯗꯨꯝ ꯁꯦꯝꯕ ꯉꯝꯃꯦ꯫ ꯅꯣꯏ ꯑꯍꯨꯝꯅ ꯑꯗꯨꯝ ꯄꯨꯂꯞ ꯁꯦꯝꯃꯤꯟꯅꯩꯔꯣ? ꯁꯦꯝꯃꯤꯟꯅꯗꯦꯕ꯫ ꯅꯪ ꯅꯊꯟꯇꯅ ꯁꯦꯝꯃꯤꯅꯦꯕ? ꯀ꯭ꯂꯥꯁ ꯀꯌꯥ ꯀꯥꯔꯒꯦ? 11 ꯑꯦꯛꯖꯥꯝ ꯊꯥꯈ꯭ꯔꯦ, 12 ꯀꯥꯗꯣꯏꯕ꯫ 12 ꯀꯥꯗꯣꯏꯅꯦꯕ꯫ ꯀꯩ ꯁ꯭ꯀꯨꯜꯗ ꯇꯝꯕ? ꯕꯦꯀꯟ꯫ ꯀꯩꯕ? ꯕꯦꯀꯟ꯫ ꯕꯦꯀꯟꯗ꯫ ꯀꯗꯥꯏ ꯂꯩꯒꯦ ꯕꯦꯀꯟꯁꯦ? ꯀꯣꯅꯨꯡ ꯃꯃꯥꯡ꯫ ꯀꯣꯅꯨꯡ ꯃꯃꯥꯡꯂꯣꯝꯗꯀꯣ꯫ ꯌꯥꯝꯅ ꯍꯥꯏꯗꯤ ꯇꯦꯂꯦꯟꯠ ꯂꯩꯀꯣ, ꯍꯥꯏꯗꯤ ꯁꯨꯃꯥꯏꯅ ꯏꯁꯥꯅ ꯁꯥꯖꯔ ꯁꯨꯃꯥꯏꯅ ꯃꯤꯌꯥꯝꯗ ꯑꯃꯨꯛ ꯌꯣꯜꯂꯛꯄ ꯀꯥꯏꯁꯦꯀꯣ꯫ ꯑꯗꯣ ꯀꯌꯥꯃꯨꯛꯇꯤ ꯁꯤꯠꯈ꯭ꯔꯒꯦ ꯉꯁꯤꯒꯤ? ꯉꯁꯤꯒꯤ ꯑꯗꯨꯝ ꯃꯉꯥ ꯇꯔꯨꯛ ꯁꯤꯠꯈ꯭ꯔꯦ꯫ ꯃꯉꯥ ꯇꯔꯨꯛꯇꯤ ꯁꯤꯠꯂꯦꯕ꯫ ꯑꯗꯣ ꯃꯃꯥꯡꯒꯤ ꯑꯩꯈꯣꯏꯒꯤ ꯃꯩꯇꯩꯒꯤ ꯆꯩꯔꯥꯎꯕ ꯅꯨꯃꯤꯠꯇꯣ, ꯑꯗꯨꯗꯁꯨ ꯐꯝꯕ꯭ꯔꯥ ꯁ꯭ꯇꯣꯜꯁꯦ, ꯀꯃꯥꯏꯅ ꯇꯧꯕ? ꯐꯝꯃꯦ ꯑꯗꯨꯝ꯫ ꯐꯝꯃꯦꯕꯀꯣ꯫ ꯑꯗꯨꯗꯗꯤ ꯄꯣꯠꯁꯤꯠꯁꯦ ꯀꯃꯥꯏꯅ ꯇꯧꯈꯤꯒꯦ? ꯑꯗꯨꯝ ꯈꯔꯗꯤ ꯁꯤꯠꯂꯦ, ꯑꯗꯣ ꯃꯃꯥꯡꯒꯤꯗꯤ ꯑꯍꯥꯟꯕ ꯐꯝꯕꯅꯦꯕ꯫ ꯑꯣꯀꯦ꯫ ꯑꯗꯨꯅ ꯀꯌꯥꯝ ꯌꯥꯝ ꯀꯟꯅꯗꯤ ꯀꯩꯅꯣ ꯑꯣꯏꯈꯤꯗ꯭ꯔꯦ ꯑꯗꯣ꯫ ꯑꯣꯀꯦ꯫ ꯑꯗꯨ ꯁꯤꯗ ꯐꯝꯕꯁꯦ, ꯀꯩꯅꯣ, ꯍꯥꯏꯗꯤ ꯁ꯭ꯇ꯭ꯔꯤꯠꯇ ꯐꯝꯃꯤꯅꯤꯅꯀꯣ, ꯁꯤꯁꯦ ꯃꯣꯏ ꯂꯩꯀꯥꯏꯅꯒ ꯀꯩꯀꯩ ꯂꯧꯕ ꯈꯣꯠꯄ ꯌꯥꯎꯕ꯭ꯔꯥ, ꯀꯃꯥꯏꯅ ꯇꯧꯒꯦ? ꯃꯣꯏ ꯂꯩꯇꯦ꯫ ꯂꯩꯇꯦꯕ, ꯏꯁꯥꯅ ꯑꯗꯨꯝ ꯀꯟꯖꯔꯤꯅꯦꯕꯀꯣ ꯃꯐꯝꯁꯦ꯫ ꯑꯗꯣ ꯀꯟꯕꯁꯦ ꯅꯨꯃꯤꯠ ꯉꯁꯤ ꯑꯗꯨꯝ ꯂꯥꯛꯑꯒ ꯑꯗꯨꯝ ꯐꯝꯃꯤꯔꯥ, ꯉꯔꯥꯡꯗꯒꯤ ꯆꯠꯄ꯭ꯔꯥ, ꯀꯟꯕꯁꯦ ꯀꯃꯥꯏꯅ ꯇꯧꯒꯦ? ꯅꯨꯃꯤꯠ ꯅꯤꯅꯤ ꯍꯨꯝꯅꯤꯒꯨꯝꯕ ꯋꯥꯠꯂꯤꯀꯥꯟꯗꯩ ꯀꯜꯂꯦ꯫ ꯑꯣꯀꯦ, ꯍꯥꯏꯗꯤ 3 ꯗꯦꯖ ꯋꯥꯠꯂꯤꯀꯥꯟꯗꯒꯤ ꯀꯟꯕ ꯍꯧꯔꯦꯕꯀꯣ꯫ ꯑꯗꯣ ꯌꯥꯝꯅꯁꯨ ꯂꯣꯏꯅ ꯁꯤꯠꯄꯁꯨ ꯑꯣꯏꯔꯁꯅꯨꯅꯁꯨ ꯍꯥꯏꯖꯔꯤꯀꯣ꯫ ꯑꯗꯣ ꯉꯁꯤ ꯆꯤꯡꯗꯤ ꯀꯥꯗ꯭ꯔꯦ, ꯁ꯭ꯇꯣꯜ ꯐꯝꯃꯝꯅꯤꯅ ꯀꯃꯥꯏꯅ ꯇꯧꯔꯦ? ꯀꯥꯗ꯭ꯔꯦ꯫ ꯀꯥꯗ꯭ꯔꯦꯕ꯫ ꯃꯃꯥꯡꯗꯁꯨ ꯀꯥꯗ꯭ꯔꯦꯀꯣ꯫ ꯑꯗꯣ ꯑꯃꯨꯛꯄꯨ ꯍꯥꯏꯗꯤ ꯀꯥꯗ꯭ꯔꯤꯕ? ꯀꯥꯔꯦ꯫ ꯀꯥꯕꯨꯗꯤ ꯀꯥꯔꯦꯕ꯫ ꯑꯗꯣ ꯀꯥꯈ꯭ꯔꯕꯅꯤꯅ ꯀꯥꯅꯤꯡꯗ꯭ꯔꯦꯕꯀꯣ, ꯁ꯭ꯇꯣꯜ ꯑꯣꯏꯅ ꯐꯝꯃꯦꯕꯀꯣ꯫ ꯂꯩꯔꯦ꯫ ꯃꯤꯡ ꯑꯝꯇ ꯈꯪꯖꯒꯦ꯫ ꯁꯨꯃꯟ꯫ ꯁꯨꯃꯟ ꯀꯣ꯫ ꯁꯦꯟꯁꯤꯌꯥ꯫ ꯁꯦꯟꯁꯤꯌꯥ꯫ ꯀꯩ ꯂꯝꯗꯩ ꯑꯣꯏꯔꯝꯅꯣ? ꯀꯣꯡꯕ ꯃꯈꯥ ꯂꯥꯟꯗꯦꯕꯝ ꯂꯩꯀꯥꯏ꯫ ꯑꯗꯨꯒ ꯉꯁꯤꯁꯦ ꯌꯣꯜꯂꯤꯁꯦ ꯀꯦꯛꯅꯤꯀꯣ? ꯑꯗꯣ ꯀꯦꯛꯁꯦ ꯏꯟꯁꯇꯥꯗꯒꯗꯤ ꯑꯦꯀꯥꯎꯟ ꯍꯥꯏꯗꯤ ꯂꯩꯕ꯭ꯔꯥ? ꯂꯩꯌꯦ꯫ ꯂꯩꯌꯦꯕ? ꯀꯩ ꯑꯣꯏꯅ ꯃꯤꯡ? ꯁꯤꯌꯥ ꯕꯦꯛꯁ ꯑꯅ ꯂꯩ꯫ ꯁꯤꯌꯥ ꯕꯦꯛ ꯑꯣꯏꯅ ꯂꯩꯌꯦꯕꯀꯣ꯫ ꯑꯗꯣ ꯏꯁꯥꯅ ꯁꯥꯖꯩꯔꯣ ꯀꯦꯛꯁꯦ, ꯀꯃꯥꯏꯅ ꯇꯧꯕꯅꯣ? ꯌꯨꯝꯗ ꯁꯥꯖꯕ ꯀꯦꯛ꯫ ꯌꯨꯝꯗ ꯁꯥꯖꯕꯅꯦꯕ꯫ ꯑꯗꯣ ꯀꯦꯛꯁꯦ ꯅꯣꯡꯃꯗ ꯀꯌꯥꯃꯨꯛꯇꯤ ꯁꯥꯕ ꯉꯝꯒꯦ? ꯑꯗꯨꯝ ꯑꯣꯔꯗꯔꯁꯦ ꯍꯧꯖꯤꯛꯀꯤꯗꯤ ꯍꯥꯏꯗꯤ ꯌꯥꯝ ꯀꯟꯅ ꯀꯩꯅꯣ ꯇꯧꯗ꯭ꯔꯤꯕꯩ ꯈꯔ ꯈꯔꯗꯤ ꯂꯥꯛꯑꯦꯕ꯫ ꯑꯗꯨꯒꯤ ꯁꯨꯝ ꯉꯁꯤꯁꯨ ꯑꯍꯥꯟꯕꯁꯤꯗ ꯁꯨꯝ ꯐꯝꯕꯅꯦ, ꯍꯥꯏꯗꯤ ꯁꯨꯝ ꯑꯅꯧꯕ ꯀꯩꯅꯣ ꯃꯈꯜ ꯑꯃ ꯇ꯭ꯔꯥꯏ ꯇꯧꯁꯦꯅ꯫ ꯍꯥꯏꯗꯤ ꯃꯃꯥꯡꯒꯤ ꯆꯩꯔꯥꯎꯕ, ꯃꯩꯇꯩꯒꯤ ꯆꯩꯔꯥꯎꯕ ꯅꯨꯃꯤꯠꯇꯣ, ꯑꯗꯨꯗꯤ ꯐꯝꯕ꯭ꯔꯥ ꯁ꯭ꯇꯣꯜꯁꯦ ꯀꯃꯥꯏꯅ? ꯐꯝꯗ꯭ꯔꯤ, ꯉꯁꯤꯅ ꯑꯍꯥꯟꯕꯅꯦ꯫ ꯉꯁꯤꯅ ꯑꯍꯥꯟꯕꯅꯦꯕ꯫ ꯑꯗꯨꯗꯤ ꯍꯥꯏꯗꯤ ꯑꯦꯛꯁꯄꯤꯔꯤꯌꯦꯟꯁ ꯑꯃꯅꯦꯕꯀꯣ, ꯅꯠꯇ꯭ꯔꯥ? ꯃꯥꯅꯦ꯫ ꯑꯗꯨ ꯇ꯭ꯔꯦꯅꯤꯡꯒꯨꯝꯕꯗꯤ ꯇꯧꯔꯨꯕ꯭ꯔꯥ ꯀꯦꯛ ꯁꯥꯕꯁꯦ? ꯇꯧꯔꯛꯑꯦ꯫ ꯇꯧꯔꯛꯑꯦꯕ꯫ ꯑꯣꯀꯦ꯫ ꯑꯗꯣ ꯏꯁꯥꯁꯨ ꯇꯧꯔꯛꯑꯦꯀꯣ? ꯑꯩꯗꯤ ꯇꯧꯔꯛꯇꯦ꯫ ꯇꯧꯔꯛꯇꯦ꯫ ꯃꯉꯣꯟꯗꯒꯤ ꯑꯃꯨꯛ ꯍꯩꯔꯦꯕꯀꯣ꯫ ꯀꯩꯁꯨ ꯀꯥꯏꯗꯦ꯫ ꯑꯗꯣ ꯐ꯭ꯂꯦꯕꯔꯁꯤꯗꯤ ꯀꯩ ꯀꯩ ꯐ꯭ꯂꯦꯕꯔ ꯃꯣꯁꯂꯤ ꯃꯌꯥꯝꯅ ꯄꯥꯝꯅꯕꯁꯦ ꯀꯔꯝꯕ ꯑꯣꯏꯒꯦ? ꯚꯦꯅꯤꯂꯥꯅ ꯈꯔ ꯀꯃꯟ ꯑꯣꯏꯅ ꯆꯠꯂꯦ, ꯍꯥꯏꯗꯤ ꯍꯧꯖꯤꯛꯀꯤꯗꯤ꯫ ꯚꯦꯅꯤꯂꯥꯅꯀꯣ꯫ ꯑꯗꯣ ꯍꯥꯏꯗꯤ ꯉꯁꯤꯒꯤꯗꯤ ꯀꯌꯥꯃꯨꯛꯇꯤ ꯃꯌꯥꯝꯅ ꯂꯩꯈ꯭ꯔꯒꯦ? ꯉꯁꯤꯁꯦ ꯈꯔꯗꯤ ꯁꯤꯠꯈ꯭ꯔꯦ ꯑꯗꯨꯝ꯫ ꯁꯤ ꯈꯔꯁꯦ ꯈꯛꯇꯪ ꯉꯥꯏꯍꯧꯔꯦ ꯉꯁꯤꯒꯤꯗꯤ꯫ ꯑꯗꯨꯝ ꯁꯤꯠꯈ꯭ꯔꯦꯕ? ꯑꯗꯣ ꯃꯤꯅ ꯍꯥꯏꯗꯤ ꯃꯍꯥꯎꯁꯦ ꯇꯪꯉꯒ ꯍꯥꯎꯋꯦ ꯀꯥꯏꯅ ꯐꯤꯗꯕꯦꯛ ꯍꯥꯏꯔꯝꯃꯦ, ꯍꯥꯎꯋꯦ ꯀꯥꯏꯅ ꯍꯥꯏꯔꯝꯃꯦꯕ꯫ ꯁꯤꯗꯗꯤ ꯌꯥꯎꯗ꯭ꯔꯦꯕꯀꯣ꯫ ꯀꯦꯛ ꯄꯣꯞ ꯑꯅ ꯑꯃ ꯌꯥꯎꯔꯝꯃꯦꯕꯀꯣ꯫ ꯑꯗꯨꯗꯣ ꯑꯉꯥꯡꯅ ꯌꯥꯝ ꯄꯥꯝꯃꯦꯕ, ꯌꯥꯝ ꯁꯤꯠꯂꯦꯕ꯫ ꯑꯗꯣ ꯉꯁꯤꯒꯤꯗꯤ ꯌꯥꯝꯅ ꯁꯥꯔꯛꯇ꯭ꯔꯕꯅꯤꯅ ꯂꯣꯏꯊꯣꯛꯈ꯭ꯔꯦ, ꯃꯊꯪꯗꯗꯤ ꯈꯪꯉꯅꯦꯕ꯫ ꯍꯥꯏꯗꯤ ꯑꯦꯛꯁꯄꯤꯔꯤꯌꯦꯟꯁ ꯂꯩꯍꯧꯔꯕꯅꯤꯅꯀꯣ꯫ ꯑꯗꯨꯒ ꯑꯩꯈꯣꯏꯒꯤ ꯁꯤꯒꯨꯝꯕ ꯄꯣꯞ ꯀꯦꯛꯀꯨꯝꯕꯅ ꯍꯦꯟꯅ ꯁꯤꯠꯂꯦꯕ꯫ ꯑꯉꯥꯡꯅ ꯄꯥꯝꯕ, ꯑꯗꯒꯤ ꯑꯅꯧꯕ ꯑꯣꯏꯕꯗꯣ, ꯑꯗꯨꯗꯨꯅ ꯍꯦꯜꯂꯦ꯫ ꯑꯗꯨꯒ ꯑꯩꯈꯣꯏꯒꯤ ꯁꯦꯟꯐꯝꯒꯤ ꯔꯦꯟꯖꯁꯦ, ꯍꯥꯏꯗꯤ ꯃꯥꯏ ꯃꯥꯏ ꯂꯣꯏꯅ ꯈꯦꯠꯅꯔꯝꯒꯅꯤꯀꯣ꯫ ꯄꯤꯛꯄꯩꯗꯩꯅ ꯆꯥꯎꯕ ꯐꯥꯎꯕꯗ, ꯍꯥꯏꯗꯤ ꯑꯦꯐꯣꯔꯗꯦꯕꯜ ꯄ꯭ꯔꯥꯏꯁ ꯑꯣꯏꯕ꯭ꯔꯥ ꯍꯥꯏꯕꯗꯣ ꯑꯗꯨꯝꯇꯪꯁꯨ ꯈꯪꯖꯅꯤꯡꯉꯤ꯫ ꯑꯣꯏꯌꯦ꯫ ꯀꯃꯥꯏ ꯀꯃꯥꯏꯅ ꯇꯧꯏ ꯄ꯭ꯔꯥꯏꯁꯁꯦ? ꯁꯤ ꯁ꯭ꯂꯥꯏꯁꯁꯦ, ꯁꯤ ꯆꯣꯀ꯭ꯂꯦꯠ ꯐ꯭ꯂꯦꯕꯔꯁꯤꯅ 60 ꯑꯣꯏꯀꯣ꯫ ꯑꯗꯣ ꯚꯦꯅꯤꯂꯥꯁꯤꯅ 50꯫ ꯑꯗꯩ ꯕꯦꯟꯇꯣꯁꯦ ꯍꯥꯏꯗꯤ ꯉꯁꯤ ꯀꯩꯅꯣ ꯁꯨꯝ ꯑꯣꯐꯔ ꯑꯣꯏꯅ 150ꯗ ꯊꯥꯗꯣꯛꯑꯦꯀꯣ꯫ ꯑꯗꯨꯃꯥꯏꯅ ꯇꯧꯋꯦ꯫ ꯁꯤ ꯖꯥꯔ ꯀꯦꯛꯁꯤꯅ 130ꯗ ꯊꯥꯗꯣꯛꯑꯦ꯫ ꯑꯣꯀꯦ꯫ ꯑꯁꯤꯅ 150ꯗ ꯊꯥꯗꯣꯛꯏꯅꯦꯕꯀꯣ꯫ ꯕꯦꯟꯇꯣꯁ ꯀꯦꯛꯁꯤꯅ꯫ ꯕꯦꯟꯇꯣꯁ ꯀꯦꯛ ꯁꯨꯝ ꯃꯌꯥꯝꯗꯁꯨ ꯍꯧꯖꯤꯛꯀꯥꯟ ꯌꯥꯝ ꯇ꯭ꯔꯦꯟꯗꯤ ꯑꯣꯏꯔꯤꯅꯀꯣ꯫ ꯑꯗꯨꯒ ꯑꯩꯈꯣꯏꯒꯤ ꯏꯁꯥꯅ ꯁꯥꯔꯤꯕ ꯀꯦꯛꯁꯤꯡꯗꯒꯤꯀꯣ, ꯃꯌꯥꯝꯅꯒ ꯉꯁꯤ ꯈꯨꯗꯛꯇꯒ ꯍꯌꯦꯡ ꯂꯧꯒꯦ ꯀꯥꯏꯅ ꯑꯣꯔꯗꯔꯒ ꯇꯧꯔꯝꯕꯒꯗꯤ ꯌꯥꯎꯕ꯭ꯔꯥ? ꯌꯥꯎꯋꯦ꯫ ꯌꯥꯎꯋꯦꯕ꯫ ꯍꯌꯦꯡꯒꯤ ꯀꯥꯏꯅ꯫ ꯍꯣꯏ꯫ ꯀꯩ ꯀꯩ ꯐ꯭ꯂꯦꯕꯔꯗꯗꯤ ꯇꯧꯔꯝꯒꯦ? ꯑꯅꯝꯕꯅ ꯚꯦꯅꯤꯂꯥ ꯉꯥꯛꯇ꯫ ꯚꯦꯅꯤꯂꯥꯗ ꯉꯥꯛꯇꯀꯣ꯫ ꯑꯗꯣ ꯂꯦꯞꯄ ꯂꯩꯇꯦ, ꯀꯁꯇꯃꯔꯁꯨ ꯂꯥꯛꯏꯀꯣ꯫ ꯀꯁꯇꯃꯔꯁꯨ ꯂꯥꯛꯏ꯫ ꯑꯩꯍꯥꯛꯅ ꯂꯩꯖꯔꯤꯕ ꯃꯐꯝ ꯑꯁꯤꯅ ꯁꯒꯣꯜꯕꯟ ꯕꯤꯖꯣꯏ ꯒꯣꯕꯤꯟꯗꯒꯤ ꯂꯝꯄꯥꯛꯇꯅꯤ꯫ ꯃꯐꯝ ꯑꯁꯤꯗ ꯆꯩꯔꯥꯎꯕꯒ ꯃꯔꯤ ꯂꯩꯅꯅ ꯁꯖꯤꯕꯨ ꯆꯩꯔꯥꯎꯕ ꯀꯩꯊꯦꯜ ꯍꯥꯏꯅ ꯃꯤꯡꯊꯣꯟꯕ ꯑꯩꯈꯣꯏꯒꯤ ꯁ꯭ꯇꯣꯜ ꯃꯌꯥꯝ ꯑꯃ ꯐꯝꯃꯒ ꯃꯅꯨꯡꯗ ꯑꯣꯟꯇꯔꯄ꯭ꯔꯤꯅꯔ ꯃꯌꯥꯝꯅ ꯄꯨꯊꯣꯛꯆꯕ ꯄꯣꯠꯂꯝꯁꯤꯡ ꯑꯃ ꯌꯣꯟꯗꯨꯅ ꯂꯩꯔꯤ꯫ ꯃꯐꯝ ꯑꯁꯤꯗ ꯃꯌꯥꯝꯒ ꯄꯨꯟꯅ ꯋꯥꯔꯤ ꯋꯥꯇꯥꯏ ꯁꯥꯕꯒꯤ ꯇꯥꯟꯖꯥ ꯑꯗꯨ ꯑꯃꯨꯛ ꯂꯧꯖꯒꯦ꯫ KP clothing ꯍꯥꯏꯔꯤꯕ ꯑꯩꯈꯣꯏꯒꯤ ꯑꯣꯟꯇꯔꯄ꯭ꯔꯤꯅꯔ ꯃꯁꯥꯒ ꯎꯅꯕꯒꯤ ꯇꯥꯟꯖꯥ ꯑꯗꯨ ꯑꯃꯨꯛ ꯂꯧꯖꯒꯦ꯫ ꯃꯤꯡ ꯑꯝꯇ ꯈꯪꯖꯒꯦ꯫ ꯑꯩꯒꯤ ꯃꯤꯡ ꯀꯔꯟ ꯊꯣꯛꯆꯣꯝ꯫ ꯀꯔꯟ ꯊꯣꯛꯆꯣꯝ꯫ ꯀꯔꯟꯁꯦ ꯀꯩ ꯂꯝꯗꯩ ꯑꯣꯏꯕꯤꯔꯕꯅꯣ? ꯑꯩ ꯎꯔꯤꯄꯣꯛꯇꯒꯤꯅꯦ꯫ ꯎꯔꯤꯄꯣꯛꯇꯒꯤꯅꯦꯕꯀꯣ꯫ ꯑꯗꯣ ꯏꯁꯥꯅ ꯉꯁꯤ ꯁ꯭ꯇꯣꯜꯁꯤꯗ ꯌꯣꯜꯂꯤꯕꯁꯦ ꯀꯔꯤ ꯀꯔꯤ ꯑꯥꯏꯇꯦꯝꯁꯤꯡꯅꯣ ꯍꯥꯏꯕꯗꯨꯁꯨ ꯈꯤꯇꯪ ꯍꯥꯏꯕꯤꯔꯛꯎꯅꯦ꯫ ꯑꯣ, ꯑꯩꯅ ꯍꯧꯖꯤꯛ ꯌꯣꯟꯖꯔꯤꯕꯁꯦ ꯍꯥꯏꯗꯤ ꯑꯩꯈꯣꯏꯅ ꯂꯣꯏꯅ ꯁꯦꯝꯖꯕ ꯉꯥꯛꯇꯅꯦ꯫ ꯕ꯭ꯂꯥꯎꯁꯅꯦ, ꯑꯗꯒꯤ ꯁ꯭ꯀꯔꯟꯆꯤꯁ ꯂꯩꯔꯦ, ꯇꯣꯞꯁ ꯂꯩꯔꯦꯀꯣ, ꯆꯨꯅꯤꯁꯨ ꯂꯩꯔꯦ, ꯑꯗꯨꯒ ꯈꯔ ꯑꯗꯨꯝ ꯀꯦꯖꯨꯋꯦꯜ ꯋꯦꯌꯔꯁꯨ ꯑꯗꯨꯝ ꯌꯥꯎꯔꯦ꯫ ꯍꯥꯏꯗꯤ ꯅꯨꯄꯤꯁꯤꯡꯒꯤ ꯑꯣꯏꯕ꯫ ꯅꯨꯄꯤꯁꯤꯡꯒꯤ ꯑꯣꯏꯕ ꯍꯥꯏꯇꯥꯔꯦ꯫ ꯂꯣꯏ ꯁꯨꯔꯦꯕꯀꯣ, ꯑꯅꯝꯕꯅ꯫ ꯍꯣꯏ꯫ ꯑꯗꯣ ꯏꯁꯥꯅ ꯁꯦꯝꯖꯔꯤꯅꯦꯕ꯫ ꯍꯣꯏ, ꯏꯁꯥꯅ ꯁꯦꯝꯖꯕ ꯉꯥꯛꯇꯅꯦ꯫ ꯑꯗꯣ ꯁꯤꯒꯤ ꯑꯩꯈꯣꯏꯒꯤ ꯀꯩꯊꯦꯜꯁꯦ ꯄꯨꯂꯞꯅ ꯁ꯭ꯇꯣꯜꯁꯦ ꯀꯌꯥꯃꯨꯛꯇꯤ ꯁꯨꯏꯗꯤ ꯈꯪꯕꯤꯕ꯭ꯔꯥ? 50 ꯄ꯭ꯂꯁ ꯑꯣꯏꯕ ꯃꯥꯜꯂꯦ꯫ 50 ꯄ꯭ꯂꯁ ꯑꯣꯏꯕ ꯃꯥꯜꯂꯦꯕ꯫ ꯑꯗꯣ ꯃꯁꯤ ꯑꯣꯟꯇꯔꯄ꯭ꯔꯤꯅꯔ ꯉꯥꯛꯇ ꯑꯣꯏꯕꯤꯕ꯭ꯔꯥ? ꯑꯣꯏꯗꯣꯏꯅꯦ, ꯑꯣꯟꯇꯔꯄ꯭ꯔꯤꯅꯔ ꯉꯥꯛꯇ ꯑꯣꯏꯕꯅꯦ꯫ ꯑꯗꯣ ꯑꯩꯈꯣꯏꯒꯤ ꯁ꯭ꯇꯣꯜ ꯑꯃꯃꯝꯗꯗꯤ ꯑꯩꯈꯣꯏꯒꯤ ꯁꯦꯟꯐꯝꯁꯤ ꯀꯃꯥꯏꯅ ꯑꯗꯨꯝꯕꯗꯤ ꯈꯥꯏꯗꯣꯛꯄꯤꯕ꯭ꯔꯥ, ꯀꯃꯥꯏꯅ ꯇꯧꯒꯦ? ꯃꯣꯏꯒꯤꯁꯦ ꯁ꯭ꯇꯣꯜ ꯑꯃꯒꯤ ꯄꯩꯁꯥ ꯂꯧꯋꯦ꯫ ꯑꯗꯨꯒ ꯑꯩꯈꯣꯏꯅ ꯑꯃꯨꯛ ꯀꯩ ꯍꯥꯏꯇꯥꯔꯦ, ꯍꯥꯏꯗꯤ ꯄꯩꯁꯥꯗꯨꯒꯤ ꯉꯥꯛꯇ ꯅꯠꯇꯅ ꯑꯩꯈꯣꯏꯒꯤ ꯃꯤ ꯑꯃꯒ ꯑꯃꯒ ꯏꯟꯇꯔꯦꯛꯁꯟ ꯂꯩꯕꯗꯣ, ꯑꯗꯨꯃꯥꯏꯅ ꯍꯥꯏꯗꯤ ꯁꯤꯗ ꯂꯥꯛꯇꯥꯔꯒꯗꯤ ꯑꯩꯈꯣꯏ ꯑꯃꯒ ꯑꯃꯒ ꯂꯣꯏꯅ ꯍꯥꯏꯗꯤ ꯈꯪꯅꯕꯁꯦ ꯌꯥꯝ ꯑꯩꯅ ꯄꯥꯝꯖꯕ ꯍꯥꯏꯇꯥꯔꯦꯀꯣ꯫ ꯑꯣꯀꯦ, ꯑꯣꯀꯦ꯫ ꯍꯥꯏꯗꯤ ꯄ꯭ꯔꯣꯐꯤꯠ ꯐꯪꯕꯒꯤ ꯋꯥꯁꯨ ꯅꯠꯇꯕ꯫ ꯑꯗꯨꯃꯥꯏꯅ ꯇꯧꯋꯦ꯫ ꯍꯥꯏꯗꯤ ꯃꯦꯂꯥꯗ ꯂꯥꯛꯑꯒ ꯑꯩꯈꯣꯏꯁꯨ ꯉꯥꯏꯔꯦ ꯑꯗꯨꯝ ꯄꯣꯠ ꯀꯩꯁꯨ ꯀꯩꯅꯣ ꯑꯣꯏꯗꯦꯗꯅꯀꯣ꯫ ꯍꯣꯏ, ꯍꯣꯏ꯫ ꯑꯗꯨꯅ ꯁꯨꯝ ꯌꯦꯡꯉꯒ ꯑꯅꯧ ꯑꯅꯧꯕ ꯁꯨꯝ ꯄꯨꯊꯣꯛꯑꯒ ꯑꯗꯨꯝ ꯍꯥꯏꯗꯤ ꯑꯗꯨꯝ ꯁ꯭ꯇꯣꯔꯗ ꯑꯗꯨꯝ ꯂꯥꯛꯄꯤꯌꯨ ꯈꯣꯠꯄꯤꯌꯨ ꯑꯗꯨꯝ ꯍꯥꯏꯗꯤ ꯃꯌꯥꯝꯅꯁꯨ ꯁꯛ ꯈꯪꯍꯧꯕꯀꯣ꯫ ꯍꯣꯏ, ꯁꯛ ꯈꯪꯕ ꯑꯣꯏꯅ꯫ ꯑꯗꯨꯒ ꯑꯗꯩ ꯃꯌꯥꯝ ꯏꯁꯥꯒꯤ ꯑꯍꯩꯕꯁꯨ ꯎꯠꯊꯣꯛꯍꯧꯕꯀꯣ꯫ ꯎꯠꯊꯣꯛꯄ ꯑꯣꯏꯅ ꯑꯗꯨꯃꯥꯏꯅ ꯇꯧꯕꯅꯦ꯫ ꯑꯗꯣ ꯉꯁꯤ ꯑꯩꯈꯣꯏ ꯆꯩꯔꯥꯎꯕ ꯀꯣ, ꯆꯩꯔꯥꯎꯕꯁꯦ ꯑꯅꯤꯕꯨꯗꯤ ꯊꯣꯛꯑꯦ, ꯃꯃꯥꯡꯗꯅ ꯃꯩꯇꯩꯒꯤ ꯑꯣꯏꯈ꯭ꯔꯦ, ꯉꯁꯤꯅ ꯒꯧꯔꯒꯤꯀꯣ꯫ ꯑꯗꯣ ꯆꯩꯔꯥꯎꯕꯒ ꯃꯔꯤ ꯂꯩꯅꯅ ꯍꯥꯏꯗꯤ ꯃꯤꯌꯥꯝꯗꯀꯣ ꯏꯁꯥꯒꯤ ꯁꯥꯏꯠꯇꯒꯤ ꯃꯦꯁꯦꯖ ꯑꯝꯇꯪ ꯄꯤꯕꯤꯔꯝꯃꯨꯅꯦ꯫ ꯑꯩꯒꯤ ꯁꯥꯏꯠꯇꯒꯤ ꯍꯥꯏ ꯇꯥꯔꯗꯤ ꯑꯗꯨꯝ ꯍꯥꯏꯗꯤ ꯃꯃꯥꯡ ꯆꯍꯤ 2-3ꯒ ꯊꯪꯅ ꯊꯪꯅ ꯇꯧꯈꯤꯗ꯭ꯔꯦ꯫ ꯑꯗꯣ ꯍꯟꯗꯛ ꯇꯧꯕꯁꯤꯗ ꯌꯥꯝꯅ ꯍꯥꯏꯗꯤ ꯅꯨꯡꯉꯥꯏꯕ ꯑꯃꯁꯨ ꯐꯥꯎꯋꯦ꯫ ꯑꯗꯨꯒ ꯍꯧꯖꯤꯛ ꯍꯧꯖꯤꯛ ꯂꯩꯔꯤꯕ ꯁꯤꯆꯨꯋꯦꯁꯟꯁꯤꯒꯤ ꯃꯇꯨꯡ ꯏꯟꯅ ꯍꯥꯏꯇꯥꯔꯦꯀꯣ, ꯑꯃꯨꯛꯀ ꯍꯦꯟꯅ ꯐꯕ ꯍꯥꯏꯇꯥꯔꯦ ꯅꯦꯛꯁ ꯌꯔꯗꯀꯣ꯫ ꯁꯤ ꯍꯥꯏꯅꯤꯡꯉꯦ, ꯍꯥꯏꯗꯤ ꯅꯨꯡꯁꯤ ꯆꯥꯟꯅꯅ, ꯑꯗꯒꯤ ꯂꯥꯟ ꯄꯨꯔꯥ ꯄꯤꯁ ꯑꯣꯏꯅꯀꯣ, ꯁꯨꯃꯥꯏꯅ ꯇꯧꯕ ꯍꯥꯏꯖꯅꯤꯡꯉꯤ꯫ ꯃꯥꯏꯀꯥꯞꯄꯤ ꯏꯟꯇꯔꯄ꯭ꯔꯥꯏꯁꯦꯁꯀꯤ ꯃꯐꯝꯒꯤ ꯁ꯭ꯇꯣꯜꯗ ꯃꯃꯥꯡꯗꯅꯤ ꯑꯩꯍꯥꯛꯅ ꯂꯩꯖꯔꯤꯕ ꯃꯐꯝ ꯑꯁꯤ꯫ ꯃꯍꯥꯛ ꯑꯁꯤ ꯃꯌꯥꯝꯅꯁꯨ ꯍꯦꯟꯅ ꯊꯣꯏꯗꯣꯛ ꯍꯦꯟꯅ ꯈꯪꯅꯔꯕ ꯃꯤꯁꯛ ꯑꯃꯅꯤ꯫ ꯃꯍꯥꯛꯀ ꯎꯅꯕꯒ ꯍꯥꯏꯗꯤ ꯋꯥꯔꯤ ꯋꯥꯇꯥꯏ ꯁꯥꯕꯒꯤ ꯇꯥꯟꯖꯥ ꯑꯗꯨ ꯑꯃꯨꯛ ꯂꯧꯖꯒꯦ꯫ ꯏꯁꯥꯒꯤ ꯃꯤꯡ ꯑꯝꯇ ꯍꯥꯏꯕꯤꯌꯨ꯫ ꯑꯩꯒꯤ ꯑꯁꯦꯡꯕ ꯃꯤꯡꯁꯦ ꯖꯣꯅꯤ ꯍꯥꯏ꯫ ꯑꯗꯨꯒ ꯁꯣꯁꯤꯌꯦꯜ ꯃꯦꯗꯤꯌꯥꯗ ꯃꯩꯀꯥꯞꯄꯤ ꯈꯨꯃꯟ꯫ ꯃꯌꯥꯝꯅ ꯈꯪꯅꯕꯀꯣ, ꯃꯩꯀꯥꯞꯄꯤꯅꯀꯣ꯫ ꯑꯗꯣ ꯁꯤ ꯉꯁꯤ ꯌꯣꯜꯂꯤꯕ ꯃꯌꯥꯝꯁꯤꯀꯣ, ꯀꯔꯤ ꯀꯔꯤꯅꯣ ꯍꯥꯏꯕꯗꯨꯁꯨ ꯑꯝꯇꯪ ꯍꯥꯏꯕꯤꯔꯝꯃꯨ꯫ ꯑꯣ, ꯑꯩꯒꯤ ꯁ꯭ꯇꯣꯜꯁꯤꯗ ꯑꯩꯅ ꯄꯨꯊꯣꯔꯛꯏꯁꯦ, ꯑꯥꯏꯇꯦꯝꯕꯨꯗꯤ ꯈꯔ ꯌꯥꯝꯃꯦ, ꯑꯗꯨ ꯑꯣꯏꯔꯒꯁꯨ ꯑꯩꯅ ꯃꯔꯤ ꯈꯛꯇꯪ ꯄꯨꯊꯣꯔꯛꯑꯦ꯫ ꯉꯥꯔꯤꯗ ꯃꯈꯜ ꯑꯅꯤ ꯊꯣꯛꯅ ꯄꯨꯊꯣꯔꯛꯑꯦ, ꯇꯣꯞ ꯀ꯭ꯂꯥꯁ ꯍꯥꯏꯕ ꯑꯃꯒ, ꯅꯣꯔꯃꯦꯜ ꯍꯥꯏꯕ ꯑꯃꯒ꯫ ꯑꯗꯨꯒ ꯍꯦꯟꯇꯥꯛ ꯄꯨꯊꯣꯔꯛꯑꯦ, ꯑꯗꯨꯒ ꯗ꯭ꯔꯥꯏ ꯍꯋꯥꯏꯖꯥꯔ ꯄꯨꯊꯣꯔꯛꯑꯦ, ꯑꯗꯨꯒ ꯀ꯭ꯋꯥꯊꯥꯒꯤ ꯁꯣꯏꯕꯨꯝ꯫ ꯑꯥꯏꯇꯦꯝ ꯃꯔꯤ ꯀ꯭ꯋꯥꯊꯥꯒꯤ ꯈꯛꯇꯪ꯫ ꯁꯣꯏꯕꯨꯝꯁꯦꯀꯣ꯫ ꯀ꯭ꯋꯥꯊꯥꯒꯤ ꯁꯣꯏꯕꯨꯝ꯫ ꯑꯗꯣ ꯌꯥꯝ ꯏꯟꯇꯔꯦꯁꯇꯤꯡ ꯑꯣꯏꯅꯀꯣ, ꯑꯩꯈꯣꯏꯒꯤ ꯀ꯭ꯋꯥꯊꯥꯒꯤ ꯁꯣꯏꯕꯨꯝ ꯍꯥꯏꯅ ꯍꯥꯏꯕꯤꯔꯤꯀꯣ꯫ ꯑꯗꯣ ꯃꯁꯤꯁꯤ ꯍꯧꯖꯤꯛ ꯍꯧꯖꯤꯛꯀꯤ ꯑꯣꯏꯅꯗꯤ ꯀꯃꯥꯏꯅ ꯇꯧꯔꯒ ꯍꯥꯏꯗꯤ ꯄꯣꯠꯁꯤ ꯂꯧꯒꯦ ꯍꯥꯏꯕꯗꯣ ꯑꯗꯨ ꯈꯤꯇꯪ ꯍꯥꯏꯕꯤꯔꯝꯃꯨ꯫ ꯑꯣ, ꯀ꯭ꯋꯥꯊꯥꯁꯦ ꯆꯠꯄꯁꯨ ꯌꯥꯗꯕꯅꯤꯅꯀꯣ꯫ ꯍꯣꯏ꯫ ꯍꯧꯖꯤꯛꯁꯦ MUꯗ ꯃꯥꯁꯇꯔ ꯇꯧꯕ ꯅꯨꯄꯤ ꯑꯃ ꯂꯩ, ꯅꯥꯎꯕꯤ ꯍꯥꯏꯅ꯫ ꯃꯥꯁꯦ ꯑꯩꯅ ꯇꯥꯖꯕꯗ ꯀ꯭ꯋꯥꯊꯥꯗꯒꯤ ꯑꯍꯥꯟꯕ ꯃꯥꯁꯇꯔ ꯇꯧꯕ ꯅꯨꯄꯤꯅꯦ ꯍꯥꯏ꯫ ꯑꯣꯀꯦ꯫ ꯑꯗꯣ ꯃꯥꯅ ꯑꯩꯉꯣꯟꯗ, ꯏꯆꯟꯁꯤꯅ ꯑꯩꯉꯣꯟꯗ ꯄꯥꯎ ꯐꯥꯎꯕꯤꯔꯛꯑꯦ꯫ ꯑꯗ ꯃꯩꯀꯥꯞꯄꯤ ꯁꯨꯃꯥꯏꯅ ꯀ꯭ꯋꯥꯊꯥꯗꯒꯤ ꯁꯣꯏꯕꯨꯝ ꯑꯄꯥꯝꯕ ꯂꯩꯔꯒꯗꯤ ꯑꯗꯨꯝ ꯀꯩꯅꯣ ꯂꯧꯕ ꯌꯥꯅꯤ ꯈꯣꯠꯅꯤꯅ꯫ ꯑꯗꯨꯗꯒꯤ ꯏꯕꯥꯅꯤꯁꯨ ꯄꯥꯎ ꯐꯥꯎꯅꯔꯒ ꯑꯗꯨꯃꯥꯏꯅ ꯂꯧꯖꯕꯅꯦ꯫ ꯑꯣꯀꯦ꯫ ꯃꯍꯥꯛꯀꯤ ꯊ꯭ꯔꯨꯗꯒꯤ ꯂꯧꯔꯤꯅꯦꯕꯀꯣ? ꯃꯍꯥꯛꯀꯤ ꯊ꯭ꯔꯨꯗꯒꯤ, ꯃꯣꯏꯒꯤ ꯐꯦꯃꯤꯂꯤꯗꯒꯤ ꯍꯥꯏꯇꯥꯔꯦ꯫ ꯃꯣꯏ ꯐꯦꯃꯤꯂꯤꯗ ꯑꯗꯨꯝ ꯍꯧꯖꯤꯛꯁꯦ ꯃꯥꯗꯤ ꯀꯣꯠ ꯑꯃ ꯄꯨꯟꯅ ꯂꯧ ꯍꯥꯏꯕꯅꯦ꯫ ꯑꯗꯣ ꯀꯣꯠ ꯑꯃꯗꯤ ꯄꯨꯟꯅ ꯉꯝꯃꯔꯣꯏ, ꯑꯩꯗꯣ ꯇꯪꯈꯥꯏ ꯑꯃꯈꯛꯇꯪ ꯍꯥꯟꯅ ꯂꯧꯒꯦꯅ ꯀꯤꯂꯣ ꯍꯥꯏꯗꯤ ꯄꯨꯟꯅ 600 ꯉꯝꯕꯒꯤ ꯃꯇꯝꯁꯨ ꯂꯥꯛꯈꯤꯅꯦꯕꯀꯣ꯫ ꯄꯨꯟꯅ ꯀꯤꯂꯣ 600 ꯃꯌꯥ ꯂꯧꯖꯩ꯫ ꯑꯗꯨꯒ ꯁꯤꯒꯤ ꯌꯣꯜꯂꯤꯕ ꯃꯌꯥꯝꯁꯦ, ꯄꯣꯠꯂꯝ ꯃꯌꯥꯝꯁꯦ, ꯍꯣꯏ, ꯑꯦꯐꯣꯔꯗꯦꯕꯜ ꯄ꯭ꯔꯥꯏꯁ ꯑꯣꯏꯕ꯭ꯔꯥ ꯍꯥꯏꯕꯗꯣ, ꯑꯗꯨꯁꯨ ꯑꯝꯇꯪ ꯍꯥꯏꯕꯤꯔꯝꯃꯣ꯫ ꯑꯦꯐꯣꯔꯗꯦꯕꯜꯁꯦ ꯑꯗꯨꯝ ꯃꯦꯂꯥꯅꯤꯅ, ꯀꯩꯅꯣ, ꯑꯦꯐꯣꯔꯗꯦꯕꯜꯗꯤ ꯌꯥꯝ ꯊꯤꯅ ꯑꯣꯏꯔꯦ꯫ ꯑꯣꯀꯦ꯫ ꯍꯥꯏꯗꯤ ꯍꯋꯥꯏꯖꯥꯔꯁꯦ 170 ꯒ꯭ꯔꯥꯝꯅꯦ, ꯁꯤꯗ ꯂꯨꯄꯥ 100 ꯈꯛꯇꯅꯦ꯫ ꯑꯗꯨꯒ ꯍꯦꯟꯇꯥꯛꯁꯤꯅ 100 ꯒ꯭ꯔꯥꯝꯅꯦ, ꯑꯣꯀꯦ, ꯁꯤꯗ ꯂꯨꯄꯥ 100 ꯈꯛꯇꯅꯦ꯫ ꯑꯗꯨꯒ ꯉꯥꯔꯤꯁꯤ ꯑꯗꯨꯝ ꯃꯌꯥꯝꯒ ꯑꯗꯨꯝ ꯃꯥꯟꯅꯔꯦ꯫ ꯉꯥꯔꯤꯁꯤꯗ 120 ꯄꯤꯕ ꯑꯃ ꯂꯩꯔꯦ ꯅꯣꯔꯃꯦꯜꯁꯤꯗ꯫ ꯑꯗꯣ ꯑꯩꯅ ꯇꯣꯞ ꯀ꯭ꯂꯥꯁ ꯑꯃ ꯈꯥꯏꯗꯣꯛꯆꯩ, ꯁꯤꯁꯤꯅ 150 ꯑꯣꯏꯕ꯫ ꯇꯣꯞ ꯀ꯭ꯂꯥꯁꯁꯤꯅ ꯀꯃꯥꯏꯅ ꯇꯧꯒꯦ ꯁꯤꯁꯤꯅ? ꯇꯣꯞ ꯀ꯭ꯂꯥꯁꯁꯤꯅ ꯃꯥꯒꯤ ꯀ꯭ꯋꯥꯂꯤꯇꯤ ꯋꯤꯠ ꯁꯥꯏꯖꯦꯁ ꯈꯤꯇꯪ ꯍꯦꯜꯂꯛꯑꯅꯤ, 120ꯒ ꯀꯝꯄꯤꯌꯔ ꯇꯧꯕ ꯃꯇꯝꯗ꯫ ꯑꯣꯀꯦ, ꯑꯣꯀꯦ꯫ ꯍꯥꯏꯗꯤ ꯃꯥꯒꯤ ꯀ꯭ꯋꯥꯟꯇꯤꯇꯤ ꯍꯥꯏꯇꯥꯔꯦꯀꯣ, ꯍꯣꯏ, ꯍꯣꯏ꯫ ꯑꯗꯨꯗ꯫ ꯀ꯭ꯋꯥꯂꯤꯇꯤ꯫ ꯀ꯭ꯋꯥꯂꯤꯇꯤꯗꯀꯣ ꯃꯥꯟꯅꯔꯛꯇꯕꯀꯣ꯫ ꯀ꯭ꯋꯥꯟꯇꯤꯇꯤꯗꯤ ꯆꯞ ꯃꯥꯟꯅꯩ, 200 ꯒ꯭ꯔꯥꯝ ꯉꯥꯛꯇꯅꯤ꯫ ꯑꯣꯀꯦ꯫ ꯍꯥꯏꯗꯤ ꯃꯥꯏ ꯃꯍꯥꯎꯗ ꯈꯦꯠꯅꯔꯛꯄ ꯍꯥꯏꯇꯥꯔꯦꯀꯣ꯫ ꯃꯍꯥꯎ꯫ ꯑꯗꯨꯒ ꯁꯣꯝ ꯁꯥꯏꯗꯇꯁꯨ ꯂꯩꯔꯤꯀꯣ꯫ ꯁꯤ ꯑꯗꯨꯝ ꯁꯤ ꯆꯞ ꯃꯥꯟꯅꯗꯣꯏꯅꯤꯀꯣ? ꯆꯞ ꯃꯥꯟꯅꯩ꯫ ꯑꯣꯀꯦ꯫ ꯑꯗꯣ ꯉꯁꯤꯒꯤꯗꯤ ꯀꯌꯥꯃꯨꯛꯇꯤ ꯁꯤꯠꯂꯒꯦ? ꯉꯁꯤꯁꯦ ꯄꯣꯠꯁꯤꯠꯁꯦ? ꯑꯗꯨꯝ ꯌꯣꯜꯂꯦ, ꯂꯨꯄꯥ 10,000 ꯈꯔ ꯍꯦꯟꯅ ꯑꯗꯨꯃꯥꯏꯅ ꯌꯣꯜꯂꯝꯗꯧ ꯃꯥꯜꯂꯦ꯫ ꯑꯗꯨꯗꯤ ꯌꯥꯝ ꯌꯥꯝꯗꯦꯅꯦꯀꯣ, 10 ꯍꯥꯏꯁꯦ꯫ ꯄꯨꯡ ꯀꯌꯥꯗꯒꯤ ꯍꯧꯕꯅꯣ ꯑꯗꯨꯒ ꯃꯦꯂꯥꯁꯦ? ꯄꯨꯡ 3ꯗꯒꯤꯗꯤ ꯍꯧꯗꯤ ꯍꯧꯋꯦ, ꯑꯗꯣ ꯀꯁꯇꯃꯔ ꯂꯥꯛꯄꯁꯦ ꯅꯨꯡꯗꯥꯡꯋꯥꯏꯔꯝ ꯍꯥꯏꯇꯥꯔꯦꯀꯣ, ꯑꯩꯈꯣꯏꯒꯤ ꯏꯚꯤꯅꯤꯡ ꯆꯪꯁꯤꯜꯂꯛꯄꯩꯁꯦ, ꯁꯤꯗꯒꯤ ꯐꯖꯅ ꯂꯥꯛꯄꯗꯤ ꯍꯧꯋꯦ꯫ ꯑꯗꯨꯒ ꯍꯣꯔꯦꯟ ꯄꯨꯡ 9 ꯐꯥꯎꯅꯦ ꯍꯥꯡꯗꯣꯏꯁꯦ꯫ ꯉꯁꯤꯅ ꯑꯔꯣꯏꯕꯅꯦ꯫ ꯑꯩꯅꯁꯨ ꯃꯌꯥꯝꯗ ꯑꯗꯨꯝ ꯄ꯭ꯔꯃꯣꯁꯟ ꯑꯗꯨꯝ ꯐꯦꯁꯕꯨꯛ ꯀꯩꯒꯨꯝꯕꯗ ꯊꯥꯒꯠꯆꯈ꯭ꯔꯕꯅꯦ, ꯑꯩꯒꯤ ꯊ꯭ꯔꯨꯗ ꯍꯥꯏꯇꯥꯔꯦꯀꯣ꯫ ꯑꯗꯨꯅ ꯃꯤꯁꯤꯡꯁꯦ ꯐꯖꯅ ꯆꯤꯜꯂꯦ꯫ ꯍꯥꯏꯗꯤ ꯌꯥꯝ ꯇꯧꯖꯔꯤꯁꯦ ꯑꯩꯈꯣꯏ ꯑꯦꯟꯇꯔꯄ꯭ꯔꯦꯅꯔ 54, ꯍꯣꯏ, ꯍꯣꯏ, ꯃꯆꯥ ꯃꯆꯥ ꯉꯥꯛꯇꯅꯦꯕ, ꯑꯦꯟꯇꯔꯄ꯭ꯔꯦꯅꯔ ꯍꯧꯖꯔꯛꯏꯕ ꯉꯥꯛꯇ ꯍꯥꯏꯇꯥꯔꯦꯀꯣ꯫ ꯑꯗꯣ ꯃꯌꯥꯝꯅ ꯂꯥꯛꯄꯤꯔꯒ ꯁꯨꯃꯥꯏꯅ ꯁꯞꯄꯣꯔꯠ ꯇꯧꯕꯤꯕꯁꯦ ꯌꯥꯝ ꯅꯨꯡꯉꯥꯏ꯫ ꯑꯄꯤꯛꯄ ꯃꯦꯂꯥꯅꯦ, ꯕꯠ ꯑꯗꯨꯕꯨ ꯌꯥꯝꯅ ꯑꯩꯈꯣꯏꯗ ꯁꯛꯁꯦꯁꯐꯨꯜ ꯑꯣꯏꯕ ꯑꯃꯕꯨꯗꯤ ꯑꯣꯏꯌꯦꯅ ꯑꯩ ꯑꯗꯨꯃꯥꯏꯅ ꯍꯥꯏꯗꯤ ꯍꯥꯏꯖꯒꯦ꯫ ꯉꯁꯤꯅ ꯂꯣꯏꯗꯣꯏꯅꯦꯁꯨ ꯍꯥꯏꯕꯤꯔꯤꯀꯣ꯫ ꯑꯗꯨꯒ ꯅꯨꯃꯤꯠ ꯀꯌꯥꯅꯤꯅꯣ ꯑꯩꯈꯣꯏ ꯇꯧꯔꯤꯁꯦ? ꯗꯦꯠ 10ꯗꯒꯤ ꯍꯧꯔꯒ 14, ꯉꯁꯤꯅ ꯂꯣꯏꯕ꯫ 5 ꯗꯦꯖ ꯇꯧꯕ꯫ 10ꯗꯒꯤ ꯍꯧꯈꯤꯕꯅꯦꯕꯀꯣ꯫ 10ꯗꯒꯤ ꯍꯧꯔꯒ꯫ ꯉꯁꯤ ꯆꯩꯔꯥꯎꯕ ꯅꯨꯃꯤꯠꯁꯤꯗ ꯑꯔꯣꯏꯕ ꯑꯣꯏꯗꯣꯏꯅꯦꯕꯀꯣ꯫ ꯑꯔꯣꯏꯕ ꯑꯣꯏꯕ꯫ ꯑꯗꯨꯗꯤ ꯍꯦꯟꯅꯁꯨ ꯁꯤꯠꯄ ꯑꯣꯏꯔꯁꯅꯨꯅꯁꯨ ꯍꯥꯏꯖꯔꯤꯀꯣ꯫ ꯑꯣꯏꯖꯒꯦ, ꯑꯣꯏꯖꯒꯦ꯫ ꯑꯗꯨꯒ ꯈꯪꯖꯅꯤꯡꯕ ꯑꯃꯅ, ꯑꯩꯈꯣꯏꯒꯤ ꯉꯁꯥꯏꯒꯤ ꯃꯌꯥꯝꯅ ꯆꯥꯈ꯭ꯔꯕ ꯃꯇꯨꯡꯗ ꯐꯤꯗꯕꯦꯛꯀ ꯂꯥꯛꯄꯗꯤ ꯌꯥꯎꯕ꯭ꯔꯥ? ꯐꯤꯗꯕꯦꯛꯁꯦ ꯀꯃꯥꯏꯅ ꯇꯧꯒꯦ ꯍꯥꯏꯕꯗꯣ ꯑꯗꯨꯇꯪ ꯈꯪꯖꯅꯤꯡꯉꯤ꯫ ꯐꯤꯗꯕꯦꯛꯀꯤ ꯃꯇꯥꯡꯁꯦ ꯌꯥꯝ ꯅꯣꯛꯅꯤꯡ ꯅꯣꯛꯅꯤꯡꯕ ꯂꯥꯛꯄꯁꯨ ꯌꯥꯎꯋꯦ꯫ ꯀꯩꯅꯣ ꯍꯥꯏꯕ ꯃꯇꯝꯗ, ꯗꯦꯜꯂꯤꯒꯤ, ꯑꯩꯈꯣꯏ ꯁ꯭ꯋꯥꯏꯒꯤꯁꯨ ꯑꯗꯨꯝ ꯂꯥꯛꯏꯀꯣ꯫ ꯗꯦꯜꯂꯤꯗ ꯃꯣꯏꯁꯦ ꯁꯟ ꯊꯣꯡꯕ ꯆꯥꯅꯤꯅ ꯃꯣꯏ ꯕꯔꯊꯗꯦ ꯄꯥꯔꯇꯤ ꯈꯔ ꯇꯧꯕꯖꯥꯠꯅꯤ꯫ ꯑꯗꯨꯗ ꯂꯩꯀꯥꯄꯤ ꯉꯥꯔꯤꯁꯦ ꯑꯣꯔꯗꯔ ꯇꯧꯔꯒ ꯁꯤꯁꯇꯔꯒꯤ ꯃꯅꯥꯛꯇꯨꯗ ꯁꯨꯝ ꯂꯩꯕ꯫ ꯑꯗ ꯏꯔꯣꯟꯕ ꯆꯥꯔꯒ ꯑꯣꯏꯅ ꯍꯟꯈ꯭ꯔꯒ ꯁꯟꯗꯨꯅ ꯅꯣꯡꯉꯥꯜꯂ ꯆꯥꯏꯌꯦꯅ ꯑꯗꯨꯃꯥꯏꯅ ꯋꯥꯔꯤ ꯑꯃꯁꯨ ꯂꯩ꯫ ꯉꯥꯔꯤꯗꯨꯒꯤ ꯃꯍꯥꯎꯗꯨꯅ ꯍꯦꯟꯈ꯭ꯔꯕꯀꯣ꯫ ꯉꯥꯔꯤꯁꯦ ꯃꯍꯥꯎꯁꯦ ꯑꯗꯨꯝ ꯑꯩ ꯐꯦꯁꯕꯨꯛꯇ ꯀꯩꯗ ꯊꯥꯒꯠꯄ ꯃꯇꯝꯗ ꯑꯗꯨꯝ ꯔꯤꯚ꯭ꯌꯨꯁꯦ ꯑꯗꯨꯝ ꯐꯖ ꯐꯖꯅ ꯑꯗꯨꯝ ꯍꯧꯖꯤꯛꯀꯤꯗꯤ ꯄꯤꯕꯤꯔꯛꯑꯦ꯫ ꯑꯗꯨꯒ ꯃꯌꯥꯝꯅ ꯀꯁꯇꯃꯔꯁꯨ ꯍꯪꯉꯦꯀꯣ, "ꯅꯪ ꯉꯥꯔꯤꯁꯨ ꯍꯥꯎꯕ꯭ꯔꯥ?" ꯀꯥꯏꯅ꯫ ꯑꯗꯣ ꯑꯩ ꯏꯁꯥꯅ ꯌꯣꯟꯖꯕꯅꯤꯅ ꯑꯩꯅꯗꯤ ꯀꯃꯥꯏꯅ ꯍꯥꯎꯏꯗꯤ ꯍꯥꯏꯒꯅꯤ? ꯃꯌꯥꯝꯅ ꯍꯥꯏꯕꯤꯔꯛꯄꯗꯣ꯫ ꯑꯗꯨꯗꯨꯅ ꯍꯧꯖꯤꯛ ꯍꯧꯖꯤꯛꯐꯥꯎꯒꯤꯗꯤ "ꯁꯤ ꯌꯥꯝ ꯍꯥꯎꯋꯦ, ꯀꯃꯥꯏꯅ ꯇꯧꯔꯤꯅꯣ ꯈꯣꯠꯂꯤꯅꯣ?" ꯑꯗꯨꯝ ꯍꯥꯏꯕꯤꯌꯨ꯫ ꯑꯗꯨꯒ ꯂꯣꯏꯁꯤꯜꯂꯛꯄꯗ ꯑꯩꯈꯣꯏꯒꯤ ꯈ꯭ꯋꯥꯏꯗꯒꯤ ꯍꯦꯟꯅ ꯆꯠꯄꯁꯦ, ꯄ꯭ꯔꯗꯛꯁꯦ ꯀꯔꯝꯕꯅ ꯍꯦꯟꯅ ꯆꯠꯀꯦ ꯍꯥꯏꯕꯗꯣ ꯑꯗꯨꯁꯨ ꯑꯝꯇꯪ ꯍꯥꯏꯕꯤꯔꯝꯃꯣ꯫ ꯄ꯭ꯔꯗꯛꯁꯦ, ꯍꯣꯏ, ꯐꯔꯃꯦꯟꯇꯦꯠ ꯉꯥꯛꯇꯗꯤ ꯐꯔꯃꯦꯟꯇꯦꯠ ꯉꯥꯛꯇꯅꯦ꯫ ꯑꯗꯣ ꯉꯥꯔꯤꯁꯤꯗꯤ ꯑꯩꯈꯣꯏꯒꯤ ꯃꯩꯇꯩ ꯑꯃꯒꯤ ꯌꯨꯝꯗ ꯍꯥꯏꯇꯥꯔꯦꯀꯣ, ꯆꯪꯗꯕ ꯌꯥꯗ꯭ꯔꯕ꯫ ꯑꯃꯒꯤ, ꯃꯅꯤꯄꯨꯔꯗ ꯂꯩꯔꯤꯕꯁꯤꯡꯒꯤ ꯑꯣꯏꯅ ꯂꯣꯏ ꯆꯪꯉꯤꯗꯅ꯫ ꯑꯗꯨꯗꯨꯅ ꯉꯥꯔꯤꯁꯤꯗꯤ ꯁ꯭ꯇꯣꯜ ꯊꯪꯅꯔꯤꯕꯁꯤꯡꯅꯁꯨ ꯑꯗꯨꯝ ꯂꯣꯏ ꯂꯧꯋꯦ ꯍꯥꯏꯇꯥꯔꯦ꯫ ꯑꯗꯨꯒ ꯍꯦꯟꯇꯥꯛꯀꯨꯝꯕꯁꯤꯗꯤ, ꯑꯁꯤꯗꯤ ꯁꯦꯂꯦꯛꯇꯤꯞ ꯑꯣꯏꯕ, ꯆꯥꯕꯁꯨ ꯌꯥꯎꯋꯤ, ꯆꯥꯗꯕꯁꯨ ꯌꯥꯎꯋꯤꯗꯅ꯫ ꯑꯗꯨꯅ ꯉꯥꯔꯤꯁꯤꯅ ꯐꯖꯅ ꯆꯠꯂꯦ ꯉꯥꯔꯤꯁꯦ꯫ ꯌꯥꯝ ꯅꯨꯡꯉꯥꯏꯖꯩ ꯁꯨꯃꯥꯏꯅ ꯎꯅꯕ ꯐꯪꯕꯁꯦꯀꯣ꯫ ꯑꯗꯨꯒ ꯍꯥꯏꯗꯤ ꯂꯣꯏꯅꯁꯨ ꯁꯤꯠꯄ ꯑꯣꯏꯔꯁꯅꯨꯅꯁꯨ ꯍꯥꯏꯖꯔꯤꯀꯣ꯫ Thank you. Thank you. ꯀꯕꯣꯛ ꯍꯥꯏꯅ ꯃꯤꯡꯊꯣꯟꯕ ꯑꯩꯈꯣꯏꯒꯤ ꯁ꯭ꯇꯣꯜ ꯑꯃꯗ ꯑꯃꯨꯛ ꯆꯪꯉꯒ ꯎꯅꯕꯒꯤ ꯇꯥꯟꯖꯥ ꯑꯗꯨꯝ ꯂꯧꯖꯒꯦ꯫ ꯃꯤꯡ ꯑꯝꯇꯪ ꯈꯪꯖꯒꯦ꯫ ꯑꯩꯒꯤ ꯃꯤꯡꯁꯦ ꯅꯤꯇꯤꯁ ꯀꯧꯋꯦ꯫ ꯑꯗꯨꯒ ꯁꯣꯝꯒꯤꯅ? ꯑꯩꯅ ꯃꯦꯛꯅꯥ ꯀꯧꯋꯦ꯫ ꯀꯩꯕ? ꯃꯦꯛꯅꯥ꯫ ꯃꯦꯛꯅꯥ ꯀꯣ꯫ ꯂꯩꯐꯝꯁꯦ ꯀꯥꯏꯗꯒꯤꯅꯣ? ꯂꯥꯏꯔꯦꯡꯕꯝ ꯂꯩꯀꯥꯏꯗꯒꯤ ꯑꯣꯏꯗꯣꯏꯅꯦ꯫ ꯂꯥꯏꯔꯦꯡꯕꯝ ꯂꯩꯀꯥꯏꯗꯒꯤꯅꯦꯕꯀꯣ꯫ ꯑꯗꯨꯒ ꯑꯩꯈꯣꯏꯒꯤ ꯁ꯭ꯇꯣꯜꯁꯤꯗ ꯌꯣꯜꯂꯤꯕ ꯄꯣꯠꯂꯝꯁꯤꯡꯁꯦ ꯀꯔꯤ ꯀꯔꯤꯅꯣ ꯍꯥꯏꯕꯗꯣ ꯑꯝꯇꯪ ꯍꯥꯏꯕꯤꯌꯨ꯫ ꯁ꯭ꯇꯣꯜꯁꯤꯗ ꯑꯩꯈꯣꯏꯅ ꯌꯣꯜꯂꯤꯁꯦ ꯑꯩꯈꯣꯏꯅ ꯈꯨꯗꯣꯡꯆꯥꯕ ꯑꯃ ꯄꯤꯕ ꯍꯥꯏꯇꯥꯔꯦ, ꯑꯗꯨꯝ ꯃꯤꯉꯣꯟꯗ ꯑꯦꯛꯁꯄꯣꯖꯔ ꯄꯤꯕ ꯑꯣꯏꯅꯀꯣ꯫ ꯍꯥꯏꯗꯤ ꯑꯗꯨꯝ ꯀꯕꯣꯛꯇ ꯃꯈꯜ ꯁꯨꯅꯕ ꯑꯗꯨꯝ ꯊꯥꯏꯅꯗꯒꯤ ꯂꯩꯔꯛꯑꯕ ꯀꯕꯣꯛ ꯃꯈꯜ ꯁꯨꯅꯕꯁꯨ ꯑꯗꯨꯝ ꯊꯝꯃꯦ꯫ ꯑꯗꯨꯗꯤ ꯑꯅꯧꯕ ꯐ꯭ꯂꯦꯕꯔ ꯄꯤꯕ ꯄꯥꯏꯅꯦꯄꯜ ꯀꯕꯣꯛ ꯀꯥꯏꯅ, ꯆꯣꯀ꯭ꯂꯦꯠ ꯀꯕꯣꯛꯀꯨꯝꯕ ꯊꯝꯃꯦ, ꯑꯗꯨꯒꯨꯝꯕ ꯈꯔ ꯊꯝꯃꯦ꯫ ꯑꯗꯨꯝ ꯅꯧꯅ ꯂꯨꯍꯣꯡꯗꯧꯕ ꯂꯩꯕꯉꯩꯅ ꯑꯗꯨꯝ ꯂꯥꯛꯑꯒ ꯌꯦꯡꯅꯕ ꯈꯨꯗꯣꯡꯆꯥꯕꯁꯨ ꯄꯤꯕ ꯍꯥꯏꯇꯥꯔꯦ ꯑꯩꯈꯣꯏꯅ꯫ ꯑꯗꯨꯒ ꯁꯤꯁꯦ ꯑꯦꯐꯣꯔꯗꯦꯕꯜ ꯄ꯭ꯔꯥꯏꯁ ꯑꯣꯏꯕ꯭ꯔꯥ ꯍꯥꯏꯕꯗꯣ ꯑꯗꯨꯁꯨ ꯑꯝꯇꯪ꯫ ꯑꯦꯐꯣꯔꯗꯦꯕꯜ ꯄ꯭ꯔꯥꯏꯁꯁꯦ, ꯍꯣꯏ, ꯃꯤ ꯃꯤꯒ ꯀꯩꯅꯣ ꯃꯇꯨꯡ ꯏꯟꯅꯕꯨꯗꯤ ꯏꯜꯂꯦ, ꯑꯗꯣ ꯑꯩꯈꯣꯏꯅ ꯄ꯭ꯔꯥꯏꯁ ꯁ꯭ꯇꯥꯔꯠ ꯇꯧꯕꯁꯦ ꯂꯨꯄꯥ 10ꯗꯒꯤ ꯍꯧꯋꯦ꯫ ꯂꯨꯄꯥ 10ꯗꯩꯅ ꯃꯦꯛꯁꯤꯃꯝꯁꯦ 30 ꯑꯣꯏꯌꯦ꯫ ꯑꯩꯈꯣꯏꯅ ꯑꯥꯏꯇꯦꯝꯉꯩꯁꯦ ꯀꯕꯣꯛꯀꯤ ꯋꯥ ꯉꯥꯛꯇ ꯅꯠꯇꯕꯤꯗꯀꯣ꯫ ꯑꯗꯨꯃꯥꯏꯅ ꯑꯣꯏꯌꯦ꯫ ꯍꯥꯏꯗꯤ ꯂꯨꯄꯥ 10ꯗꯩ ꯍꯧꯗꯣꯏꯅꯦꯕꯀꯣ? 10ꯗꯒꯤ ꯍꯧꯋꯦ꯫ ꯑꯗꯣ ꯌꯥꯝꯃꯕꯗ 30ꯅꯦꯕꯀꯣ? ꯍꯣꯏ, ꯌꯥꯝꯃꯕ 30꯫ ꯑꯗꯨꯗꯤ ꯌꯥꯝ ꯊꯤꯅ ꯍꯥꯏꯗꯤ ꯑꯦꯐꯣꯔꯗꯦꯕꯜ ꯍꯥꯏꯕꯨ ꯑꯦꯐꯣꯔꯗꯦꯕꯜ ꯑꯗꯨꯝ ꯑꯣꯏꯔꯦꯀꯣ꯫ ꯑꯗꯣ ꯁꯤ ꯑꯩꯈꯣꯏꯒꯤ ꯀꯩ ꯍꯥꯏꯅꯤ, ꯃꯦꯟ ꯑꯣꯏꯅ ꯑꯩꯈꯣꯏ ꯌꯨꯝꯗ ꯑꯣꯔꯗꯔ ꯇꯧꯔꯛ ꯇꯥꯔꯒꯗꯤ ꯑꯩꯈꯣꯏ ꯕꯜꯛꯇ ꯅꯠꯇ꯭ꯔꯒꯗꯤ ꯑꯩꯈꯣꯏ ꯄꯤꯗꯦꯕ꯫ ꯑꯩꯈꯣꯏ ꯁꯤꯗ ꯁ꯭ꯇꯣꯜ ꯐꯝꯃꯦ, ꯈꯨꯗꯣꯡꯆꯥꯕ ꯄꯤ꯫ ꯁꯤꯗ ꯑꯩꯈꯣꯏꯅ ꯃꯤꯅ ꯑꯃꯃꯝꯇꯪ ꯂꯩꯖꯒꯦ ꯍꯥꯏꯔꯁꯨ ꯑꯗꯨꯒꯨꯝꯕ ꯈꯨꯗꯣꯡꯆꯥꯕ ꯑꯃ ꯄꯤꯕ ꯍꯥꯏꯇꯥꯔꯦ꯫ ꯑꯣꯀꯦ, ꯑꯣꯀꯦ꯫ ꯌꯥꯝ ꯅꯨꯡꯉꯥꯏꯀꯣ꯫ ꯍꯥꯏꯗꯤ ꯏꯔꯝꯗꯝꯒꯤ ꯄꯣꯠꯊꯣꯛꯁꯤꯕꯨ ꯍꯦꯟꯅ ꯗꯦꯀꯣꯔꯦꯠ ꯇꯧꯔꯒ ꯐꯖꯍꯜꯂꯒ ꯑꯃꯨꯛꯁꯨ ꯍꯥꯏꯗꯤ ꯑꯩꯈꯣꯏ ꯁꯤꯗ ꯅꯠꯇꯅ ꯃꯄꯥꯟꯂꯣꯝꯗ ꯊꯥꯕꯒꯤ ꯆꯥꯟꯁꯦꯁꯇꯨ ꯍꯦꯟꯅ ꯂꯩꯔꯤꯅꯦꯀꯣ꯫ ꯍꯣꯏ꯫ ꯑꯗꯣ ꯁꯤꯁꯦ ꯃꯄꯥꯟꯂꯣꯝꯗꯗꯤ ꯊꯥꯔꯕ, ꯑꯦꯛꯁꯄꯣꯔꯠ ꯇꯧꯔꯕ ꯍꯥꯏ? ꯃꯄꯥꯟꯂꯣꯝꯗ ꯑꯦꯛꯁꯄꯣꯔꯠ ꯇꯧꯕ ꯍꯧꯔꯦ꯫ ꯍꯧꯔꯦꯕꯀꯣ꯫ ꯑꯗꯣ ꯀꯔꯝ ꯀꯥꯟꯗꯒꯤ ꯄꯨꯊꯣꯛꯄ ꯍꯧꯈꯤꯕꯅꯣ ꯁꯤꯁꯦ? ꯍꯧꯗꯣꯔꯛꯄꯁꯦ ꯃꯃꯥꯡ ꯆꯍꯤꯒꯤ ꯃꯦꯗꯒꯤ ꯍꯧꯔꯛꯄꯅꯦ꯫ ꯑꯣꯀꯦ, ꯃꯃꯥꯡ ꯆꯍꯤꯒꯤ ꯃꯦ ꯊꯥꯗꯩꯅꯦꯕꯀꯣ꯫ ꯑꯗꯣ ꯉꯁꯤꯒꯤ ꯄꯣꯠꯁꯤꯠꯇꯤ ꯀꯃꯥꯏꯅ ꯇꯧꯒꯦ? ꯑꯗꯨꯝ ꯁꯤꯠꯂꯦ, ꯑꯗꯣ ꯑꯩꯈꯣꯏꯅ ꯃꯤ ꯑꯃꯅ ꯆꯪꯉꯛꯀꯥꯟꯗ ꯂꯨꯄꯥ 30ꯒꯤ ꯂꯩ, 40ꯒꯤ ꯂꯩ, ꯑꯗꯨꯃꯥꯏꯅ ꯇꯧꯕꯅꯤꯅ ꯌꯥꯝ ꯀꯥ ꯍꯦꯟꯅ ꯃꯌꯥꯝ ꯃꯌꯥꯝ ꯂꯩꯕ ꯑꯣꯏꯗꯕꯅꯤꯅ ꯑꯗꯨꯒꯤꯗꯤ ꯑꯗꯨꯝꯗꯤ ꯁꯤꯠꯂꯦ, ꯀꯥ ꯍꯦꯟꯅ ꯌꯧꯗ꯭ꯔꯁꯨ꯫ ꯑꯣꯀꯦ, ꯁꯣꯝꯗ ꯑꯃꯨꯛ ꯂꯥꯛꯆꯒꯦꯀꯣ꯫ ꯑꯣꯀꯦ꯫ ꯁ꯭ꯇꯣꯜ ꯐꯝꯕꯁꯦ ꯀꯃꯥꯏꯅ ꯇꯧꯒꯦ? ꯅꯨꯡꯉꯥꯏꯕ꯭ꯔꯣ? ꯅꯨꯡꯉꯥꯏꯌꯦ꯫ ꯅꯨꯡꯉꯥꯏꯕ꯫ ꯄꯨꯡ ꯀꯌꯥꯗꯒꯤ ꯂꯥꯛꯀꯦ? ꯄꯨꯡ ꯅꯨꯡꯊꯤꯟꯒꯨꯝꯕꯗ ꯂꯥꯛꯑꯦꯕ, ꯄꯨꯡ 3ꯒꯨꯝꯕꯗ, ꯅꯠꯇ꯭ꯔꯒꯗꯤ ꯅꯨꯡꯁꯥ ꯁꯥꯒꯠꯂꯒꯗꯤ ꯃꯤ ꯌꯥꯝ ꯂꯥꯛꯇꯦꯕ꯫ ꯑꯣꯀꯦ꯫ ꯅꯨꯡꯁꯥ ꯅꯞꯅꯔꯒꯅ ꯃꯤ ꯌꯥꯝ ꯂꯥꯛꯄ ꯍꯦꯜꯂꯦ꯫ ꯑꯗꯨꯒ ꯄꯨꯡ ꯀꯌꯥꯗ ꯂꯣꯏꯁꯟꯗꯣꯏꯅꯣ ꯁꯤꯁꯦ? ꯁꯤ ꯄꯨꯡ 8ꯗ ꯂꯣꯏꯁꯜꯂꯦ, ꯑꯗꯣ ꯉꯁꯤꯗꯤ ꯄꯨꯡ 9ꯗ ꯂꯣꯏꯁꯟꯅꯤ ꯍꯥꯏ, ꯂꯣꯏꯁꯟꯕ ꯅꯨꯃꯤꯠ ꯑꯣꯏꯕꯅꯤꯅ꯫ ꯑꯣꯀꯦ, ꯉꯁꯤꯅ ꯂꯣꯏꯗꯣꯏꯅꯤꯅꯀꯣ꯫ ꯑꯗꯣ ꯑꯩꯈꯣꯏ ꯁꯤꯁꯦ ꯅꯍꯥꯟ ꯗꯦꯠ 10ꯗꯒꯤ ꯐꯝꯕ ꯍꯧꯔꯛꯏꯅꯤꯀꯣ? ꯍꯣꯏ꯫ ꯗꯦꯠ 10ꯗꯒꯤ ꯐꯝꯕ ꯍꯧꯔꯛꯄꯗꯨꯅ ꯉꯁꯤ ꯐꯥꯎꯕꯗ ꯄꯣꯠꯁꯤꯠꯁꯤꯒꯤ ꯀꯃꯥꯏꯅ ꯇꯧꯒꯦ? ꯄꯣꯠꯁꯤꯠꯁꯦ ꯑꯗꯨꯝ ꯍꯥꯏꯗꯤ not up to the mark, ꯍꯥꯏꯗꯤ ꯃꯤ ꯃꯌꯥꯝꯅ ꯀꯕꯣꯛ ꯍꯥꯏꯕ ꯋꯥꯈꯜꯂꯣꯟꯁꯦ ꯊꯥꯏꯅꯒꯤ ꯑꯆꯥꯄꯣꯠꯀꯤ ꯋꯥꯈꯜꯂꯣꯟꯗ ꯆꯠꯈꯤꯕꯅꯤꯅꯀꯣ, ꯍꯣꯏ, ꯍꯣꯏ꯫ ꯀꯕꯣꯛ ꯍꯥꯏꯔ ꯆꯠꯈꯤꯕꯅꯤꯅ ꯑꯗꯨꯃꯥꯏꯅ ꯑꯗꯨꯝ ꯆꯠꯂꯦ꯫ ꯑꯗꯨ ꯇꯁꯦꯡ ꯇꯁꯦꯡꯅ ꯀꯕꯣꯛ ꯄꯥꯝꯕ ꯃꯤꯑꯣꯏꯁꯤꯡꯅꯗꯤ ꯑꯗꯨꯝ ꯂꯩꯕꯤ꯫ ꯑꯣꯀꯦ꯫ ꯍꯥꯏꯗꯤ ꯁ꯭ꯇꯣꯜꯁꯤꯕꯨ ꯌꯦꯡꯉꯒꯁꯨ ꯍꯦꯟꯅ ꯀꯕꯣꯛ ꯍꯥꯏꯁꯦ ꯀꯔꯤꯅꯣ ꯍꯥꯏꯕꯗꯨꯁꯨ ꯈꯪꯗꯕ ꯃꯤ ꯌꯥꯎꯔꯝꯃꯁꯨ ꯈꯪꯕꯗꯤ ꯑꯗꯨꯝ ꯌꯥꯎꯔꯅꯤꯅ ꯈꯟꯖꯩꯀꯣ꯫ ꯍꯣꯏ, ꯍꯣꯏ꯫ ꯌꯥꯝ ꯅꯨꯡꯉꯥꯏꯖꯩ ꯁꯨꯃꯥꯏꯅ ꯎꯅꯕ ꯐꯪꯖꯕꯀꯣ꯫ ꯑꯗꯣ ꯂꯩꯔꯤꯕ ꯄꯣꯠꯂꯝꯁꯤꯡꯁꯤꯁꯨ ꯑꯗꯨꯝ ꯂꯣꯏꯅ ꯁꯤꯠꯄ ꯑꯣꯏꯔꯁꯅꯨꯅ ꯍꯣꯏ, ꯊꯝꯖꯔꯤꯀꯣ꯫ Thank you. ꯑꯩꯍꯥꯛꯅ ꯂꯩꯖꯔꯤꯕ ꯃꯐꯝ ꯑꯁꯤꯅ ꯒ꯭ꯔꯤꯟ ꯀ꯭ꯔꯥꯐꯠꯁ ꯕꯥꯏ ꯂꯣꯡꯖꯝ ꯍꯥꯏꯅ ꯃꯤꯡꯊꯣꯟꯕ ꯁ꯭ꯇꯣꯔ ꯑꯃꯗꯅꯤ꯫ ꯃꯐꯝ ꯑꯁꯤꯗ ꯐꯝꯕꯤꯔꯤꯕ, ꯁ꯭ꯇꯣꯔ ꯑꯁꯤꯗ ꯐꯝꯕꯤꯔꯤꯕ ꯏꯆꯤꯜ ꯏꯅꯥꯎꯁꯤꯡꯒ ꯎꯅꯕꯒꯤ ꯇꯥꯟꯖꯥ ꯑꯗꯨꯝ ꯂꯧꯖꯒꯦ꯫ ꯏꯁꯥꯒꯤ ꯃꯤꯡ ꯑꯝꯇ ꯍꯥꯏꯕꯤꯌꯨ꯫ ꯂꯣꯡꯖꯝ ꯔꯥꯝꯒꯣꯄꯥꯜ꯫ ꯑꯗꯨꯒ ꯁꯣꯝꯒꯤꯗꯤ? ꯂꯣꯡꯖꯝ ꯘꯅꯁꯤꯡ꯫ ꯁꯣꯝꯒꯤꯗꯤ? ꯑꯣꯀ꯭ꯔꯝ ꯕꯦꯟ ꯖꯣꯟꯁꯟ꯫ ꯑꯣꯀꯦ꯫ ꯑꯃꯇꯪ ꯑꯣꯀ꯭ꯔꯝ ꯑꯣꯏꯕꯀꯣ, ꯑꯅꯤꯅ ꯂꯣꯡꯖꯝ꯫ ꯑꯩꯈꯣꯏ ꯀꯖꯟ ꯔꯤꯂꯦꯇꯦꯗ ꯑꯣꯏꯕ ꯍꯥꯏꯇꯥꯔꯦ꯫ Okay, okay. Team work ꯑꯣꯏꯅ ꯇꯧꯃꯤꯟꯅꯕꯅꯦꯕ꯫ ꯑꯣꯀꯦ, ꯇꯤꯝ ꯋꯥꯔꯛꯅꯦꯕꯀꯣ꯫ ꯇꯤꯝ ꯋꯥꯔꯛ ꯍꯥꯏꯁꯤ ꯃꯤ ꯀꯌꯥꯃꯨꯛ ꯑꯣꯏꯗꯣꯏꯅꯣ? ꯇꯤꯝ ꯋꯥꯔꯛ ꯍꯥꯏꯁꯦ ꯑꯩꯈꯣꯏ ꯁꯤ ꯕꯤꯖꯤꯅꯦꯁꯁꯦ ꯔꯟ ꯇꯧꯅꯕ ꯍꯣꯠꯅꯕꯗ ꯑꯥꯔꯇꯤꯁꯥꯟ ꯑꯣꯏꯅ ꯂꯩꯔꯤꯁꯤ ꯃꯤ 160ꯃꯨꯛ ꯂꯩꯖꯩ꯫ ꯑꯣꯀꯦ꯫ ꯑꯗꯨꯒ ꯃꯣꯏ ꯑꯦꯡꯒꯦꯖ ꯇꯧꯔꯒ ꯑꯣꯜ ꯑꯣꯚꯔ ꯃꯅꯤꯄꯨꯔꯗꯒꯤ ꯍꯥꯏꯗꯤ ꯀꯂꯦꯛꯁꯟꯁꯦ ꯑꯣꯟꯂꯤ ꯍꯦꯟꯗꯤꯀ꯭ꯔꯥꯐꯇ ꯕꯦꯁ ꯇꯧꯕ ꯕꯤꯖꯤꯅꯦꯁꯅꯦꯕ꯫ ꯑꯣꯀꯦ꯫ ꯑꯗꯨꯃꯥꯏꯅ꯫ ꯑꯗꯨꯒ ꯁꯤꯒꯤ ꯄꯣꯠꯂꯝꯁꯤꯡꯁꯦ, ꯍꯥꯏꯗꯤ ꯃꯅꯤꯄꯨꯔꯗ ꯍꯧꯖꯤꯛ ꯃꯐꯝ ꯃꯐꯝꯁꯨ ꯌꯥꯝ ꯂꯩꯅꯔꯦꯀꯣ꯫ ꯑꯗꯣ ꯃꯦꯟꯂꯤ ꯀꯗꯥꯏꯗꯒꯤ ꯂꯧꯒꯦ ꯍꯥꯏꯕꯗꯣ ꯑꯗꯨꯁꯨ ꯑꯝꯇꯪ ꯄꯟꯕꯤꯌꯨ꯫ ꯃꯦꯟꯂꯤ ꯂꯧꯔꯤꯁꯦ ꯑꯩꯈꯣꯏ ꯈꯥꯡꯉꯕꯣꯛ ꯀꯧꯅꯥꯁꯦ꯫ ꯀꯥꯏꯗꯒꯤꯕ? ꯈꯥꯡꯉꯕꯣꯛ, ꯀꯧꯅꯥꯁꯦ꯫ ꯈꯥꯡꯉꯕꯣꯛꯇꯒꯤꯀꯣ꯫ ꯑꯗꯨꯒ ꯄꯣꯠ ꯐꯤꯅꯤꯁ ꯄ꯭ꯔꯗꯛ ꯑꯣꯏꯅ ꯂꯧꯕꯅ ꯑꯩꯈꯣꯏ ꯃꯆꯤ ꯃꯆꯤꯗꯒꯤ ꯍꯩꯉꯥꯡ, ꯈꯥꯡꯉꯕꯣꯛ, ꯑꯗꯒꯤ ꯁꯒꯣꯜꯕꯟ, ꯑꯗꯨꯃꯥꯏꯅ ꯃꯆꯤ ꯃꯆꯤ ꯁꯥꯐꯝ ꯁꯥꯐꯝꯗꯒꯤ ꯀꯣꯇꯦꯖ ꯏꯟꯗꯁꯇ꯭ꯔꯤ ꯑꯣꯏꯅ ꯂꯩꯕꯗꯣ ꯑꯩꯈꯣꯏꯅ ꯆꯤꯡꯈꯠꯂꯒ ꯁꯤꯗ ꯑꯥꯔꯇꯤꯁꯁꯤꯡꯁꯤꯁꯨ ꯇꯣꯉꯥꯟ ꯇꯣꯉꯥꯜꯂꯦꯕꯀꯣ꯫ ꯍꯥꯏꯗꯤ ꯕꯦꯒ ꯁꯥꯔꯤꯕ ꯀꯥꯡꯕꯨꯁꯤꯅ ꯕꯦꯒꯁꯦ ꯂꯣꯜꯂꯛꯑꯅꯦꯕꯀꯣ, ꯑꯗꯒꯤ ꯑꯃꯨꯛ ꯑꯩꯈꯣꯏꯒꯤ ꯑꯦꯝꯕ꯭ꯔꯣꯏꯗꯔꯤ ꯇꯧꯁꯟꯕꯁꯦ ꯁꯤꯅ ꯑꯃꯨꯛ ꯑꯥꯔꯇꯤꯁ ꯑꯇꯣꯞꯄꯗ ꯑꯃꯨꯛ ꯇꯧꯍꯟꯗꯣꯏꯅꯦꯕ ꯇꯣꯉꯥꯟ꯫ ꯍꯥꯏꯗꯤ ꯄꯣꯂꯥꯡꯁꯦ ꯁꯥꯔꯛꯑꯅꯤ, ꯄꯣꯂꯥꯡꯁꯦ ꯗꯦꯀꯣꯔꯦꯠ ꯇꯧꯅꯕꯒꯤꯗꯃꯛꯇ ꯑꯗꯨꯅ ꯑꯃꯨꯛ ꯇꯣꯉꯥꯟꯗꯣꯏꯅꯦꯕꯀꯣ꯫ ꯑꯥꯔꯇꯤꯁ ꯇꯣꯉꯥꯟꯕ ꯍꯥꯏꯇꯥꯔꯦ꯫ ꯑꯣꯀꯦ, ꯌꯥꯝ ꯅꯨꯡꯉꯥꯏꯖꯩ꯫ ꯑꯗꯨꯒ ꯁꯤ ꯐ꯭ꯂꯥꯋꯔꯁꯨ ꯎꯖꯩꯀꯣ, ꯁꯤ ꯐ꯭ꯂꯥꯋꯔꯁꯤꯅ ꯐ꯭ꯂꯥꯋꯔꯁꯤꯗꯤ ꯃꯥꯎ ꯃꯥꯔꯀꯦꯠꯇꯒꯤ ꯗꯨꯀꯥꯟ ꯃꯃꯥꯏ ꯇꯥꯅꯕ ꯍꯥꯏꯅ ꯋꯥꯏꯔꯕꯅꯦ꯫ ꯑꯣꯀꯦ, ꯁꯤꯅ ꯐꯖꯅꯕꯒꯤꯗꯃꯛꯇꯅꯦꯕꯀꯣ꯫ ꯁꯨꯝ ꯍꯥꯏꯗꯤ ꯃꯤ ꯆꯪꯅꯕ, ꯃꯤ ꯑꯦꯇ꯭ꯔꯦꯛ ꯇꯧꯅꯕꯒꯤꯀꯣ꯫ ꯑꯣꯀꯦ꯫ ꯊꯣꯏꯅ ꯁꯤꯒꯤꯗꯤ ꯑꯩꯈꯣꯏ ꯂꯥꯝꯖꯟꯗ꯭ꯔꯤ ꯍꯥꯏꯇꯥꯔꯦ꯫ ꯑꯗꯨꯒ ꯈꯪꯖꯅꯤꯡꯕ ꯑꯃꯅ ꯑꯩꯈꯣꯏꯒꯤ ꯄꯣꯠꯂꯝꯁꯤꯡꯁꯦ ꯌꯥꯝ ꯌꯥꯝꯃꯤꯀꯣ꯫ ꯁꯤꯁꯦ ꯍꯥꯏꯗꯤ ꯍꯣꯡꯉꯕꯗ ꯂꯨꯄꯥ ꯀꯌꯥꯗꯩꯅ ꯍꯧꯋꯤ, ꯇꯥꯡꯉꯕꯗꯅ ꯂꯨꯄꯥ ꯀꯌꯥꯐꯥꯎ ꯑꯣꯏꯗꯣꯏꯅꯣ ꯍꯥꯏꯕꯗꯣ꯫ ꯍꯣꯡꯉꯕꯗ ꯑꯩꯈꯣꯏ 120 ꯄꯤꯕ ꯄꯣꯠ ꯌꯥꯎꯔꯤ꯫ ꯑꯗꯒꯤ ꯁꯤꯗ ꯂꯩꯔꯤꯕ ꯂꯤꯒꯤ ꯕꯥꯁꯀꯦꯠ, ꯀꯦꯟꯒꯤ ꯕꯥꯁꯀꯦꯠ ꯑꯩꯈꯣꯏ ꯁꯤ ꯉꯁꯤꯒꯤ ꯑꯣꯏꯅ ꯄꯣꯠ ꯇꯠꯊꯣꯛꯈ꯭ꯔꯦꯕꯀꯣ꯫ ꯑꯁꯤ 2700꯫ 7000ꯃꯨꯛ ꯇꯥꯕ ꯑꯃ ꯂꯩꯔꯤ ꯃꯈꯥꯗ꯫ ꯂꯨꯍꯣꯡꯕꯒꯤ ꯃꯣꯔꯥꯗ 7000 ꯃꯦꯛꯁ ꯄ꯭ꯔꯥꯏꯁ ꯑꯗꯨꯃꯥꯏꯅ꯫ ꯍꯥꯏ, 7000ꯁꯤꯅ ꯇꯥꯡꯗꯣꯏꯅꯦꯕꯀꯣ꯫ ꯄ꯭ꯔꯥꯏꯁ ꯔꯦꯟꯖꯇꯣ ꯈꯔ ꯋꯥꯡꯕ꯫ ꯑꯣꯀꯦ, ꯂꯤꯒꯤ ꯑꯣꯏꯔꯨꯕꯒꯤꯀꯣ꯫ ꯗꯥꯏꯔꯦꯛ ꯄꯨꯔꯥ ꯐꯨꯜ ꯀꯦꯟ ꯉꯥꯛꯇ ꯑꯣꯏꯕ꯫ ꯃꯥꯒꯤ ꯗꯦꯀꯣꯔꯦꯁꯟ ꯈꯨꯠ ꯆꯪꯈꯤꯕ, ꯇꯥꯏꯃꯤꯡ ꯂꯧꯈꯤꯕ, ꯑꯗꯩ ꯃꯥꯒꯤ ꯐꯤꯅꯤꯁ ꯄ꯭ꯔꯗꯛ ꯂꯥꯛꯄ ꯈꯣꯠꯄꯗꯣ ꯑꯗꯨꯃꯥꯏꯅ꯫ Okay, okay. ꯕꯦꯁꯟ ꯑꯃꯨꯛ ꯈꯤꯇꯪ ꯉꯥꯡꯉꯨꯁꯦ꯫ ꯑꯗꯨꯒ ꯑꯩꯈꯣꯏꯒꯤ ꯁꯤꯁꯦ, ꯄꯣꯠꯂꯝꯁꯤꯡꯁꯦ ꯑꯗꯨꯝ ꯆꯪꯁꯤꯟꯕꯤꯔꯣꯀꯣ ꯅꯪ꯫ ꯍꯥꯏꯗꯤ ꯃꯄꯥꯟꯂꯣꯝꯗ ꯑꯦꯛꯁꯄꯣꯔꯠ ꯇꯧꯔꯕ꯭ꯔꯥ, ꯀꯃꯥꯏ ꯀꯃꯥꯏꯅ ꯇꯧꯒꯦ ꯍꯥꯏꯕ? ꯃꯄꯥꯟꯗ ꯑꯗꯨꯝ ꯇꯧꯋꯦ꯫ ꯃꯄꯥꯟꯗ ꯇꯧꯔꯦꯕ꯫ ꯍꯥꯏꯗꯤ ꯑꯩꯈꯣꯏꯒꯤ ꯍꯧꯖꯤꯛꯁꯦ ꯑꯣꯟꯂꯥꯏꯟꯒꯤ ꯌꯥꯝ ꯂꯩꯔꯦꯅꯀꯣ, ꯍꯥꯏꯗꯤ ꯑꯦꯃꯥꯖꯣꯟ ꯀꯥꯏꯅ꯫ ꯑꯗꯨꯗ ꯑꯩꯈꯣꯏ ꯂꯤꯡꯀ ꯑꯦꯃꯥꯖꯣꯟꯒꯤ ꯊ꯭ꯔꯨꯗꯗꯤ ꯇꯧꯗꯦ, ꯑꯩꯈꯣꯏ ꯏꯁꯥꯅ ꯑꯗꯨꯝ ꯇꯧꯖꯕꯅꯦ꯫ ꯏꯁꯥꯅ ꯑꯗꯨꯝ ꯇꯧꯖꯕꯅꯦꯕꯀꯣ꯫ ꯑꯗꯣ ꯃꯁꯤꯁꯦ ꯑꯩꯈꯣꯏꯒꯤ ꯏꯟꯁꯇꯥꯗꯁꯨ ꯑꯦꯀꯥꯎꯟꯁꯦ ꯂꯩꯕꯤꯕ꯭ꯔꯥ? ꯆꯞ ꯃꯥꯟꯅꯅ ꯂꯩ ꯁꯨꯃꯥꯏꯅ, ꯑꯣꯀꯦ꯫ ꯒ꯭ꯔꯤꯟ ꯀ꯭ꯔꯥꯐ ꯕꯥꯏ ꯂꯣꯡꯖꯝ꯫ ꯑꯣꯀꯦ, ꯅꯨꯡꯉꯥꯏꯖꯩ꯫ ꯑꯗꯣ ꯉꯁꯤꯒꯤꯗꯤ ꯄꯣꯠꯁꯤꯠꯁꯦ ꯀꯃꯥꯏꯅ ꯇꯧꯒꯦ? ꯁꯣꯝꯗ ꯆꯪꯕꯤꯔꯛꯑꯣꯀꯣ꯫ ꯄꯣꯠꯁꯤꯠꯁꯦ ꯑꯗꯨꯝ ꯑꯦꯚꯔꯦꯖꯇ ꯆꯠꯂꯦ ꯍꯥꯏꯇꯥꯔꯦ꯫ ꯑꯗꯨꯒ ꯌꯥꯝ ꯅꯨꯡꯉꯥꯏꯖꯕ ꯑꯃꯅ, ꯍꯥꯏꯗꯤ ꯕꯤꯖꯤꯅꯦꯁꯀꯤ ꯂꯤꯡꯀꯤꯗꯃꯛꯇ, ꯍꯥꯏꯗꯤ ꯄ꯭ꯔꯣꯐꯤꯠ ꯃꯥꯔꯖꯤꯟꯒꯤ ꯑꯗꯨꯒꯤ ꯈꯟꯗꯕ꯫ ꯁꯤꯗ ꯂꯥꯛꯏꯕ ꯑꯩ ꯃꯔꯨꯞ ꯃꯄꯥꯡ, ꯑꯩ ꯀꯅꯥꯁꯨ ꯅꯠꯇꯦ, ꯗꯦꯕꯕ꯭ꯔꯇ꯫ ꯑꯁꯣꯝꯅ ꯃꯥꯁꯨ ꯕꯤꯖꯤꯅꯦꯁ ꯇꯧꯔꯒ, ꯃꯥꯁꯨ ꯃꯦꯟꯇꯣꯔ ꯀꯩꯀꯥ ꯇꯥꯟꯅꯔ ꯈꯣꯠꯅꯔꯒ ꯕꯤꯖꯤꯅꯦꯁꯇꯣ ꯑꯞꯒ꯭ꯔꯦꯗ ꯇꯧꯅꯕ ꯍꯥꯏꯅ ꯌꯥꯝ ꯀꯟꯅ ꯇꯥꯟꯅꯔꯤ, ꯑꯩꯈꯣꯏꯁꯨ ꯇꯥꯟꯅꯔꯤꯕꯀꯣ꯫ ꯑꯗꯣ ꯃꯁꯤ ꯑꯩꯈꯣꯏꯒꯤ ꯑꯦꯛꯁꯄꯣꯖ ꯇꯧꯅꯕ ꯄ꯭ꯂꯦꯠꯐꯣꯔꯝ ꯑꯃ ꯁꯨꯃꯥꯏꯅ ꯐꯪꯕꯁꯦ ꯌꯥꯝ ꯊꯤ ꯅꯨꯡꯉꯥꯏ꯫ ꯑꯗꯒꯤ ꯑꯩꯈꯣꯏ ꯕꯤꯖꯤꯅꯦꯁ ꯇꯧꯃꯤꯟꯅꯔꯤꯕ ꯁ꯭ꯇꯣꯜ ꯐꯝꯃꯤꯕ ꯀꯥꯡꯕꯨꯁꯦ ꯁꯤꯁꯨ ꯀꯃꯥꯏ ꯀꯃꯥꯏꯅ ꯆꯥꯎꯈꯠ ꯊꯧꯔꯥꯡꯒꯤ, ꯈꯪꯅꯕꯗꯣꯀꯣ꯫ ꯑꯥꯛꯁ ꯏꯝꯐꯥꯜ ꯀꯥꯏꯅ ꯑꯍꯟ ꯑꯃꯅ ꯁꯤꯗ ꯏꯌꯥꯝꯕ ꯑꯃꯅ ꯇꯥꯛꯄꯤꯔꯦ꯫ ꯁꯨꯃꯥꯏ ꯁꯨꯃꯥꯏꯅ ꯂꯩꯕꯅꯤ ꯈꯣꯠꯄꯅꯤ꯫ ꯄꯣꯠꯁꯦ, ꯄ꯭ꯔꯗꯛꯁꯦ ꯃꯣꯏꯅ ꯌꯣꯟꯕꯤꯒꯦ ꯍꯥꯏꯕ, ꯑꯦꯗꯁ ꯀꯩꯀꯥ ꯃꯣꯏꯗ ꯂꯣꯏ ꯇꯧꯕꯤꯒꯦ ꯍꯥꯏꯕ꯫ ꯇꯧꯕꯇꯕꯨ ꯃꯣꯏꯒꯤ ꯈꯖꯤꯛꯇꯪ ꯐꯤꯁ ꯃꯆꯥ ꯑꯃꯇꯪ ꯊꯤꯔꯒ ꯃꯣꯏ ꯁꯦꯜꯁ ꯇꯧꯕꯗꯤ ꯃꯣꯏꯅ ꯑꯗꯨꯝ ꯂꯣꯏ ꯇꯧꯕꯤꯈꯤꯗꯣꯏꯅꯦꯕ꯫ ꯑꯗꯨꯃꯥꯏꯅ ꯀꯩ ꯍꯥꯏꯅꯤ, ꯍꯥꯏꯕꯗꯤ ꯅꯣꯂꯦꯖꯁꯦ ꯌꯥꯝ ꯒꯦꯟ ꯇꯧꯋꯦꯕ꯫ ꯍꯥꯏꯗꯤ ꯄꯣꯠ ꯁꯤꯠꯄ ꯁꯤꯠꯇꯕꯒꯤ ꯁꯤꯠꯄ, ꯄꯣꯠ ꯌꯣꯟꯕ ꯌꯣꯟꯗꯕ ꯑꯗꯨꯒꯤ ꯅꯠꯇꯦ꯫ ꯃꯌꯥꯝꯗ ꯁꯛ ꯈꯪꯕꯤꯍꯧꯕ, ꯑꯗꯒꯤ ꯈꯤꯇꯪ ꯑꯦꯛꯁꯄꯣꯖ ꯂꯥꯛꯏꯕ ꯃꯌꯥꯝꯁꯦ ꯑꯣꯟꯇꯔꯄ꯭ꯔꯤꯅꯔ ꯉꯥꯛꯇꯅꯤꯀꯣ꯫ ꯁꯤꯒꯤ ꯊꯣꯠ ꯑꯦꯛꯁꯆꯦꯟꯖ ꯇꯧꯍꯧꯕꯗꯨꯅꯦꯕꯀꯣ꯫ ꯃꯥꯅꯦ, ꯃꯥꯅꯦ꯫ ꯃꯔꯨꯁꯦꯀꯣ꯫ ꯂꯣꯏ ꯁꯤꯌꯔ ꯇꯧꯅꯍꯧꯕꯗꯣ꯫ ꯁꯤꯌꯔ ꯇꯧꯍꯧꯕꯗꯣꯀꯣ꯫ ꯌꯥꯝ ꯅꯨꯡꯉꯥꯏꯖꯩ꯫ ꯑꯗꯨꯒ ꯍꯥꯏꯗꯤ ꯁ꯭ꯇꯣꯜ ꯑꯃ ꯐꯝꯃꯕꯅꯤꯅ ꯄꯣꯠꯇꯤ ꯁꯤꯠꯂꯣ ꯑꯗꯨꯝ ꯍꯥꯏꯖꯅꯤꯡꯉꯤꯀꯣ꯫ ꯌꯥꯝ ꯑꯗꯨꯝ ꯁꯤꯠꯄ ꯑꯣꯏꯖꯅꯨꯀꯣ꯫ Thank you. ꯊꯥꯒꯠꯆꯔꯤ꯫ ꯍꯧꯖꯤꯛ ꯑꯩꯍꯥꯛꯅ ꯂꯩꯖꯔꯤꯕ ꯃꯐꯝ ꯑꯁꯤꯅ ꯅꯣꯡꯃꯗꯣꯜ ꯁꯌꯣꯝ ꯄ꯭ꯔꯗꯛ ꯍꯥꯏꯔꯤꯕ ꯁ꯭ꯇꯣꯜ ꯃꯃꯥꯡ ꯑꯁꯤꯗꯅꯤ꯫ ꯃꯐꯝ ꯑꯁꯤꯗ ꯐꯝꯕꯤꯔꯤꯕ, ꯁ꯭ꯇꯣꯜ ꯑꯁꯤꯗ ꯐꯝꯕꯤꯔꯤꯕ ꯏꯆꯤꯜ ꯏꯅꯥꯎꯁꯤꯡꯒ ꯎꯅꯕꯒꯤ ꯇꯥꯟꯖꯥ ꯑꯗꯨꯝ ꯂꯧꯖꯒꯦ꯫ ꯃꯤꯡ ꯑꯝꯇ ꯈꯪꯖꯒꯦꯀꯣ꯫ ꯑꯩꯒꯤ ꯃꯤꯡ ꯁꯦꯂꯤꯅꯥ, ꯄ꯭ꯔꯣꯄꯥꯏꯇꯔ ꯑꯣꯐ ꯅꯣꯡꯃꯗꯣꯜ꯫ ꯑꯣꯀꯦ, ꯁꯣꯝꯒꯤꯗꯤ? ꯍꯥꯏ, ꯑꯩꯒꯤ ꯃꯤꯡꯅ ꯁꯣꯌꯝ, ꯄ꯭ꯔꯣꯄꯥꯏꯇꯔ ꯑꯣꯐ ꯁꯣꯌꯝ ꯄ꯭ꯔꯗꯛ꯫ ꯑꯣꯀꯦ, ꯅꯣꯡꯃꯗꯣꯜꯗ ꯑꯣꯏꯅ ꯂꯥꯛꯆꯒꯦꯀꯣ ꯑꯍꯥꯟꯕꯗꯀꯣ꯫ ꯅꯣꯡꯃꯗꯣꯜꯒꯤꯁꯦ ꯀꯗꯥꯏꯗꯒꯤꯅꯣ ꯏꯁꯥꯁꯦ? ꯑꯩ ꯍꯩꯉꯥꯡ ꯃꯈꯥ ꯂꯩꯀꯥꯏ, ꯏꯝꯐꯥꯜ ꯏꯁ ꯍꯥꯏꯇꯥꯔꯦ꯫ ꯑꯩꯒꯤ ꯃꯔꯨ ꯑꯣꯏꯅ ꯑꯩꯒꯤ ꯄ꯭ꯔꯗꯛꯁꯦ ꯕꯅꯥꯅꯥ ꯄꯤꯜꯁꯇ ꯐꯣꯀꯁ ꯇꯧꯕ ꯄ꯭ꯔꯗꯛꯅꯦ꯫ ꯕꯅꯥꯅꯥ ꯄꯤꯜꯁꯇ ꯕꯅꯥꯅꯥ ꯄꯤꯜ ꯇꯤꯅꯦꯕ ꯑꯩꯒꯤꯗꯤ꯫ ꯑꯣꯀꯦ꯫ ꯑꯗꯨꯗ ꯕꯅꯥꯅꯥ ꯄꯤꯜꯒꯤꯗꯨꯗ ꯐ꯭ꯂꯦꯕꯔ ꯃꯈꯜ ꯃꯈꯜ ꯂꯩꯖꯔꯦ꯫ Then ꯄꯥꯏꯅꯦꯄꯜꯒꯤꯗꯤ ꯂꯣꯏꯖꯈ꯭ꯔꯦꯀꯣ ꯉꯁꯤ꯫ ꯑꯣꯀꯦ꯫ ꯑꯗꯨꯒ ꯑꯣꯔꯦꯟꯖ ꯑꯦꯟ ꯑꯣꯂꯤꯚ ꯍꯥꯞꯆꯜꯂꯦ꯫ ꯑꯣꯀꯦ꯫ ꯁꯤꯁꯦ ꯑꯩꯈꯣꯏ ꯏꯔꯝꯗꯝꯗ ꯁꯥꯕ ꯑꯣꯏꯗꯣꯏꯅꯤꯀꯣ? ꯃꯥꯅꯦ, ꯃꯥꯅꯦ꯫ ꯏꯁꯦ ꯏꯔꯝꯗꯝꯒꯤ ꯄ꯭ꯔꯗꯛꯅꯦꯕꯀꯣ? ꯃꯥꯅꯦ꯫ ꯑꯗꯣ ꯃꯁꯤ ꯇꯤꯝ ꯀꯌꯥꯃꯨꯛꯇꯤ ꯂꯩꯒꯦ? ꯏꯁꯥ ꯏꯇꯣꯝꯇ ꯑꯣꯏꯕ꯭ꯔꯥ? ꯃꯤ ꯇꯤꯝꯁꯦ ꯍꯧꯖꯤꯛ ꯍꯧꯖꯤꯛꯀꯤ ꯑꯣꯏꯅ ꯏꯟꯀ꯭ꯂꯨꯗꯤꯡ ꯃꯤ ꯑꯩꯈꯣꯏ ꯅꯤꯄꯥꯟ ꯂꯩꯌꯦ꯫ ꯑꯣꯀꯦ, ꯃꯤ ꯅꯤꯄꯥꯟꯅꯦꯕꯀꯣ꯫ ꯑꯗꯣ ꯄꯣꯠꯁꯤꯠꯁꯤꯗꯤ ꯀꯃꯥꯏꯅ ꯇꯧꯒꯦ? ꯄꯣꯠꯁꯤꯠ ꯅꯨꯡꯉꯥꯏ ꯌꯥꯝꯅ꯫ ꯍꯧꯖꯤꯛ ꯍꯧꯖꯤꯛ ꯃꯦꯂꯥꯗ ꯁꯤꯜꯂꯛꯄꯁꯤꯅ, ꯃꯦꯂꯥꯁꯤꯅ ꯃꯔꯝ ꯑꯣꯏꯔꯒ ꯑꯩꯈꯣꯏ ꯄ꯭ꯔꯗꯛꯁꯟꯁꯦ ꯑꯗꯨꯝ ꯁꯦꯜꯁꯁꯦ ꯍꯦꯟꯀꯠꯂꯦ ꯍꯥꯏꯖ ꯇꯥꯔꯦ꯫ ꯑꯗꯨꯒ ꯄꯣꯠꯂꯝꯁꯤꯡꯁꯤꯗꯤ ꯍꯥꯏꯗꯤ ꯀꯩ ꯀꯩꯅꯣ ꯍꯥꯏꯕꯗꯣ ꯈꯤꯇꯪꯕꯨꯗꯤ ꯍꯥꯏꯕꯤꯈ꯭ꯔꯦꯀꯣ꯫ ꯁꯦꯟꯐꯝꯒ ꯂꯣꯏꯅꯅ ꯀꯌꯥ ꯀꯌꯥꯃꯨꯛ ꯂꯩꯒꯦ ꯍꯥꯏꯕꯗꯣ ꯑꯗꯨꯝꯇꯪ ꯄꯟꯕꯤꯔꯛꯎꯅꯦ꯫ ꯑꯣ, ꯄ꯭ꯔꯗꯛꯁꯦ ꯁꯤꯅꯤ꯫ ꯑꯩꯁꯦ ꯕꯅꯥꯅꯥ ꯄꯤꯜꯁ ꯋꯤꯠ ꯁꯤꯅꯃꯟ ꯁꯤ ꯑꯣꯏꯗꯣꯏꯅꯦꯕꯀꯣ꯫ ꯑꯣꯀꯦ꯫ ꯁꯤꯁꯦ 200 ꯂꯩ, ꯑꯗꯨꯕꯨ ꯑꯣꯐꯔꯗ 180ꯅ ꯄꯤꯖꯩ꯫ ꯑꯣꯀꯦ꯫ ꯑꯌꯥꯝꯕꯅ ꯂꯣꯏꯅ ꯁꯤꯅ ꯕꯅꯥꯅꯥ ꯄꯤꯜꯁ ꯋꯤꯠ ꯕꯦ ꯂꯤꯐ ꯑꯣꯏꯗꯣꯏꯅꯦ꯫ ꯁꯤꯁꯨ ꯑꯗꯨꯝ 200 ꯂꯩ, ꯑꯗꯨꯕꯨ ꯑꯣꯐꯔꯗ ꯂꯣꯏ 180ꯗ ꯂꯣꯏ ꯊꯥꯖꯩꯕ꯫ ꯑꯗꯨꯒ ꯁꯤꯅ ꯕꯅꯥꯅꯥ ꯄꯤꯜꯁ ꯋꯤꯠ ꯖꯤꯟꯖꯔ꯫ ꯑꯣꯀꯦ꯫ ꯁꯤꯁꯨ 200, ꯕꯠ ꯑꯩꯈꯣꯏ 180ꯗ ꯑꯗꯨꯝ ꯁꯦꯜ ꯇꯧꯖꯩ꯫ ꯑꯣꯀꯦ꯫ ꯍꯥꯏꯔꯤꯕ ꯑꯩꯈꯣꯏꯒꯤ ꯆꯥ ꯃꯅꯥ ꯍꯥꯏꯇꯥꯔꯦꯀꯣ, ꯊꯛꯄ ꯌꯥꯔꯕ ꯑꯩꯈꯣꯏꯒꯤ ꯐ꯭ꯔꯨꯠ, ꯏꯁꯤꯡ ꯑꯁꯥ ꯑꯗꯨꯝ ꯊꯥꯗꯔ ꯊꯛꯄ ꯌꯥꯔꯕꯀꯣ? ꯑꯧ, ꯌꯥꯔꯦ, ꯌꯥꯔꯦ꯫ ꯑꯗꯨ ꯉꯥꯛꯇꯅꯦꯕ꯫ ꯑꯗꯣ ꯃꯁꯤꯒꯤ ꯀꯥꯟꯅꯕꯁꯤꯁꯨ ꯑꯗꯨꯝ ꯂꯩꯔꯝꯒꯅꯤꯅ ꯈꯟꯖꯩꯀꯣ꯫ ꯃꯗꯨꯒꯤꯗꯨꯅ ꯑꯃꯨꯛ ꯃꯇꯥꯡ ꯆꯥꯕ ꯅꯣꯡꯃ ꯑꯃꯗ ꯂꯥꯛꯆꯔꯒ, ꯌꯥꯏ, ꯌꯥꯏ꯫ ꯎꯅꯖꯔꯒ ꯍꯪꯖꯔꯒꯦꯀꯣ꯫ ꯑꯗꯣ ꯉꯁꯤꯅꯁꯨ ꯂꯣꯏꯗꯣꯏꯅꯤ, ꯄꯣꯠꯁꯤꯠꯁꯦ ꯑꯗꯨꯝ ꯂꯣꯏꯅ ꯁꯤꯠꯄ ꯑꯣꯏꯔꯁꯅꯨꯅꯁꯨ ꯍꯥꯏꯖꯔꯤꯀꯣ꯫ Thank you, ma'am. ꯁꯌꯣꯝꯗ ꯑꯃꯨꯛ ꯂꯥꯛꯆꯒꯦꯀꯣ꯫ ꯁꯌꯣꯝꯁꯦ ꯀꯩ ꯂꯝꯗꯩ ꯑꯣꯏꯕꯤꯔꯕꯅꯣ? ꯑꯩꯁꯦ ꯎꯈ꯭ꯔꯨꯜꯗꯒꯤꯅꯤ, ꯑꯗꯨꯒ ꯑꯩꯈꯣꯏꯒꯤ ꯄ꯭ꯔꯗꯛꯁꯦ ꯑꯅꯝꯕꯅ ꯎꯈ꯭ꯔꯨꯜ ꯕꯦꯁꯅꯤꯀꯣ꯫ ꯑꯗꯨꯒ ꯑꯩꯈꯣꯏꯒꯤ ꯗꯨꯀꯥꯟ ꯃꯆꯥꯗꯤ ꯂꯩꯖꯩꯌꯦ, ꯆꯤꯡꯃꯩꯔꯣꯡ ꯕ꯭ꯂꯦꯛꯕꯦꯔꯤ ꯁꯣꯔꯨꯝꯒꯤ ꯑꯣꯄꯣꯖꯤꯠꯇ, ꯁꯦꯚꯦꯟ ꯗꯦꯖ ꯑꯦꯗꯚꯦꯟꯇꯤꯁꯀꯤ ꯍꯦꯗꯀ꯭ꯋꯥꯔꯇꯔꯗ ꯂꯩꯖꯕ ꯗꯨꯀꯥꯟ꯫ ꯑꯣꯀꯦ꯫ ꯑꯗꯣ ꯉꯁꯤ ꯑꯩꯈꯣꯏ ꯁꯨꯃꯥꯏꯅ ꯑꯣꯟꯇꯔꯄ꯭ꯔꯤꯅꯔ ꯃꯌꯥꯝ ꯑꯃ ꯄꯨꯟꯁꯤꯜꯂꯒ ꯑꯩꯈꯣꯏꯒꯤ ꯁꯖꯤꯕꯨꯒꯤ ꯆꯩꯔꯥꯎꯕ ꯀꯩꯊꯦꯜ ꯍꯥꯏꯅ ꯃꯤꯡꯊꯣꯟꯕ ꯁ꯭ꯇꯣꯜ ꯑꯁꯤꯗ ꯐꯝꯕꯁꯦ ꯀꯔꯤ ꯐꯥꯎꯒꯦ? ꯌꯥꯝ ꯅꯨꯡꯉꯥꯏꯌꯦ꯫ ꯁꯨꯃꯥꯏꯅ ꯏꯔꯥꯡ ꯂꯥꯛꯈ꯭ꯔꯕꯒꯤ ꯃꯇꯨꯡꯗ, ꯌꯥꯝ ꯀꯨꯏꯈ꯭ꯔꯕ ꯒꯦꯞꯀꯤ ꯃꯇꯨꯡꯗ ꯁꯨꯃꯥꯏꯅ ꯂꯥꯛꯄꯁꯦ ꯑꯩꯈꯣꯏꯒꯤ ꯅꯣꯡꯃ ꯅꯣꯡꯃꯒꯤ ꯍꯤꯡꯕꯒꯤ ꯃꯤꯁꯤꯡꯗꯗꯤ ꯌꯥꯝ ꯀꯥꯟꯅꯩꯌꯦ꯫ ꯑꯗꯨꯒ ꯍꯌꯦꯡꯋꯥꯏ ꯂꯥꯛꯀꯗꯕ ꯑꯣꯏꯇꯥꯔꯁꯨ ꯑꯗꯨꯝ ꯑꯩꯈꯣꯏꯗꯤ ꯑꯗꯨꯝ ꯌꯥꯝ ꯍꯔꯥꯎꯖꯒꯅꯤ꯫ ꯊꯥꯒꯠꯆꯔꯤ꯫ ꯑꯗꯣ ꯗꯦꯠ 10ꯗꯒꯤ ꯐꯝꯃꯛꯏꯅꯤꯀꯣ ꯁ꯭ꯇꯣꯜꯁꯦ? ꯍꯣꯏ꯫ ꯑꯗꯨ ꯏꯁꯥ ꯏꯇꯣꯝꯇꯅ ꯑꯗꯨꯝ ꯐꯝꯕ꯭ꯔꯥ, ꯃꯤ ꯑꯇꯣꯞꯄ ꯌꯥꯎꯕ꯭ꯔꯥ, ꯀꯃꯥꯏꯅ ꯇꯧꯒꯦ? ꯏꯕꯥꯅꯤ ꯂꯩꯃꯤꯟꯅꯕꯅꯤꯅ ꯑꯇꯣꯞꯄ ꯐ꯭ꯔꯦꯟꯅꯁꯨ ꯃꯌꯥꯝ ꯃꯇꯦꯡ ꯄꯥꯡꯕꯤꯕ ꯂꯥꯛꯑꯦ, ꯑꯣꯀꯦ꯫ ꯏꯕꯥꯅꯤꯕꯨꯀꯣ꯫ ꯑꯗꯨꯃꯥꯏꯅ ꯇꯧꯋꯦ꯫ ꯑꯗꯨꯒ ꯁꯤꯠꯄꯗꯤ ꯀꯌꯥꯃꯨꯛ ꯁꯤꯠꯀꯦ? ꯁꯤꯠꯄꯁꯦ ꯉꯁꯤ ꯗꯦꯠ 10ꯗꯒꯤ ꯐꯝꯃꯛꯑꯦꯀꯣ, ꯉꯁꯤꯅꯁꯨ ꯂꯣꯏꯗꯣꯏꯅꯦ, ꯀꯌꯥꯃꯨꯛꯇꯤ? ꯅꯣꯡꯃꯗ ꯑꯗꯨꯝ 10,000 ꯀꯣ, ꯑꯗꯨꯒꯨꯝꯕꯀꯣ, ꯑꯗꯨꯃꯥꯏꯅ ꯑꯣꯏꯌꯦ꯫ ꯑꯣꯀꯦ, ꯑꯗꯨꯝꯗꯤ ꯁꯤꯠꯂꯦꯕꯀꯣ꯫ ꯍꯣꯏ꯫ ꯑꯗꯣ ꯉꯁꯤꯅꯁꯨ ꯂꯣꯏꯗꯣꯏꯅꯤꯅ ꯂꯣꯏꯅ ꯁꯤꯠꯄꯁꯨ ꯑꯣꯏꯔꯁꯅꯨꯅ ꯍꯥꯏꯖꯔꯤꯀꯣ꯫ ꯍꯣꯏ꯫ ꯑꯗꯨꯒ ꯁꯤꯗ ꯏꯁꯥꯅ ꯌꯣꯜꯂꯤꯕ ꯁ꯭ꯇꯣꯜꯁꯤꯗ ꯐꯝꯃꯤꯕꯁꯤꯗꯀꯣ, ꯊꯝꯃꯤꯕ ꯄꯣꯠꯂꯝꯁꯤꯡꯁꯤ ꯀꯔꯤ ꯀꯔꯤꯅꯣ ꯍꯥꯏꯕꯗꯣ ꯑꯗꯨ ꯈꯤꯇꯪ ꯈꯪꯖꯅꯤꯡꯉꯤ꯫ ꯑꯩꯈꯣꯏꯁꯦ ꯑꯅꯝꯕ ꯄꯤꯀꯜ ꯑꯣꯏꯅ ꯂꯩꯔꯦꯀꯣ꯫ ꯁꯤꯗ ꯀꯩꯅꯣ ꯇꯧꯕꯤꯔꯒ ꯄꯤꯀꯜꯁ ꯂꯩꯔꯦ, ꯇꯣꯉꯥꯟ ꯇꯣꯉꯥꯟꯕ ꯀꯤꯡ ꯆꯤꯂꯤ, ꯎꯃꯣꯔꯣꯛꯇ ꯁꯦꯝꯕ ꯇꯣꯉꯥꯟ ꯇꯣꯉꯥꯟꯅ ꯑꯩꯈꯣꯏꯒꯤ ꯎꯁꯣꯏꯒꯨꯝꯕ, ꯑꯗꯨꯒ ꯇꯣꯉꯥꯟ ꯇꯣꯉꯥꯟꯅ ꯂꯩꯌꯦ꯫ ꯑꯗꯨꯒ ꯑꯩꯈꯣꯏꯗ ꯀꯦꯟꯗꯤ ꯂꯩꯔꯦ, ꯃꯦꯟꯗ ꯎꯈ꯭ꯔꯨꯜꯗ ꯐꯪꯕ ꯍꯩꯈꯥꯒꯨꯝꯕ, ꯀꯆꯥꯏ ꯂꯦꯃꯟꯒꯨꯝꯕ, ꯁꯤꯔꯥꯔꯨꯈꯣꯡꯒꯤ ꯍꯥꯊꯩꯒꯨꯝꯕ꯫ ꯑꯗꯨꯒ ꯍꯧꯖꯤꯛ ꯁꯤꯗ ꯊꯤꯜꯂꯤꯕ ꯑꯩꯒꯤ ꯁꯤꯒꯨꯝꯕꯁꯤꯅ ꯐꯔꯃꯦꯟꯇꯦꯗ ꯕꯦꯚꯔꯦꯖꯦꯁ ꯀꯣ꯫ ꯁꯤ ꯀꯃꯥꯏꯅ ꯇꯧꯕ꯭ꯔꯥ ꯍꯥꯏꯔꯒ ꯑꯩꯈꯣꯏꯅ ꯄꯣꯠ ꯆꯩꯁꯤꯡꯁꯦ ꯀꯦꯟꯗꯤꯁꯦ ꯑꯣꯜꯂꯒ ꯃꯍꯤꯗꯨ ꯑꯣꯟꯊꯣꯛꯇꯕꯤꯗ ꯋꯦꯁ ꯇꯨ ꯋꯦꯜꯊ ꯑꯣꯟꯊꯣꯛꯑꯒ ꯑꯩꯈꯣꯏꯅ ꯁꯤ ꯍꯩ ꯃꯍꯤꯁꯦ ꯑꯣꯟꯊꯣꯛꯄꯅꯦꯕ꯫ ꯑꯣꯀꯦ꯫ ꯁꯤ ꯑꯩꯈꯣꯏ ꯏꯔꯝꯗꯝꯗ ꯄꯨꯊꯣꯛꯄ ꯄꯣꯠꯂꯝ ꯉꯥꯛꯇꯅꯦꯕꯀꯣ꯫ ꯌꯥꯝ ꯅꯨꯡꯉꯥꯏ ꯇꯥꯕꯗꯀꯣ꯫ ꯑꯗꯣ ꯁꯤꯔꯥꯔꯥꯈꯣꯡꯒꯤꯔ ꯁꯤꯗ ꯑꯃ ꯌꯥꯎꯔꯤꯁꯦ ꯃꯣꯔꯣꯛꯁꯦ? ꯁꯤꯀꯣ꯫ ꯑꯁꯤꯗꯤ ꯄꯦꯀꯦꯠꯇ ꯑꯩꯈꯣꯏꯒꯤ ꯑꯦꯐꯣꯔꯗꯦꯕꯜ ꯄ꯭ꯔꯥꯏꯁ ꯑꯣꯏꯕ꯭ꯔꯥ, ꯀꯃꯥꯏꯅ ꯇꯧꯕ? ꯑꯣꯏꯌꯦ꯫ ꯑꯇꯣꯞꯄꯗ ꯑꯩꯅ ꯂꯨꯄꯥ 10 ꯈꯔ ꯍꯟꯊꯔꯒ ꯌꯣꯜꯂꯦ꯫ ꯑꯣꯀꯦ꯫ 10꯫ 150ꯗ ꯌꯣꯟꯕꯀꯣ꯫ 150ꯗꯀꯣ꯫ ꯑꯗꯣ ꯁꯤ ꯃꯌꯥꯝꯁꯦ 150 ꯉꯥꯛꯇ ꯑꯣꯏꯗꯣꯏꯅꯦꯕ? ꯅꯠꯇꯦ, 80 ꯔꯨꯄꯤꯁ, ꯇꯣꯉꯥꯟ ꯇꯣꯉꯥꯟꯂꯦ꯫ Okay, okay. ꯃꯃꯟꯗꯨꯀꯣ, ꯁꯤꯅ 200, 200, ꯃꯃꯟꯗꯨ ꯑꯦꯀꯣꯔꯗꯤꯡ ꯇꯨ ꯃꯥꯒꯤ ꯁꯥꯏꯖꯇꯨꯗꯒꯤꯀꯣ ꯍꯧꯔꯒ꯫ ꯍꯣꯏ, ꯑꯗꯨꯃꯥꯏꯅ ꯂꯩꯌꯦ꯫ ꯑꯗꯣ ꯑꯦꯐꯣꯔꯗꯦꯕꯜꯗꯤ ꯑꯗꯨꯝ ꯑꯣꯏꯌꯦꯅ ꯇꯥꯛꯄꯅꯦꯕꯀꯣ? ꯑꯦꯐꯣꯔꯗꯦꯕꯜ ꯑꯣꯏꯌꯦ, ꯑꯗꯨꯝ ꯃꯣꯏꯅ ꯂꯩꯔꯒꯁꯨꯀꯣ, ꯑꯗꯨꯒ ꯑꯩꯈꯣꯏꯅꯁꯨ ꯁꯤ ꯈꯔ ꯍꯥꯞꯄꯤꯕ, ꯑꯗꯨꯝ ꯃꯣꯏꯅ ꯂꯧꯔꯒꯗꯤ ꯑꯩꯈꯣꯏꯁꯨ ꯒꯤꯐꯁꯨ ꯈꯔ ꯍꯥꯞꯄꯤꯕ, ꯑꯗꯨꯃꯥꯏꯅ ꯇꯧꯋꯦ꯫ ꯊꯥꯒꯠꯆꯔꯤ, ꯌꯥꯝ ꯅꯨꯡꯉꯥꯏꯖꯩꯀꯣ ꯁꯨꯃꯥꯏꯅ ꯊꯦꯡꯅꯕꯁꯨꯀꯣ꯫ ꯍꯣꯏ, thank you. ꯂꯣꯏꯅ ꯁꯤꯠꯄꯁꯨ ꯑꯣꯏꯔꯁꯅꯨꯅ ꯍꯥꯏꯖꯔꯤꯀꯣ꯫ Thank you so much.